mayambu ahan maktada warina chomgi maikadigi ikok no nataram noksari ngasisu warina chomna police story wari mapuduna laksari ngasigi wari asidi aseng mathoki warida yumpham oiduna ikona semjaba warini tabirisi warina chomna pujaraka police story warida angang pokpada mit yaramdaba thaudo ase ahan mathokpa matamda kanagumba amatana thaudo sigi baramda khangkhibanate taakhibanate makhoigi imung manungi mi amani khaknatana खुदिमुसिंग असे लोसिनब होनकिब थौदो अमनि अदुबु कोना थंगदा लेकाय असिद मथि फोंगलकप करिगुम थौदो खरा थोरकपदगी मथंग मथंग युमथंगनब सिंगदगी पाव मथंग मथंग हाइनरकप कया अमना लेकाय अदो सरा संखिबनि मतम मदुद लेकाय अदो था अमा निगि सांग फावबदी नुमिदांगी मतमद मी थोकप यामना किनरमी करिगिनो हाबा मतम असिदा लेकाय अदुमक्तदा थंगनब अंगांग अमखकना यामना साथीबा अमदी यामना अकीबगी मोंग मतौ कया अमा तोरकिबा मोंग मतौ सिननी लेकाय अदुगी अहानबा ओइना थौदो अदुबु थोकिबा नुपी मचा अदुगी ममिंग मेमतोमबी कौई मखोइगी युमसे हानदगसु अदुम पैसा खरा पाइरकपा इमुंगनी लेरक अदुगी हेक थंगनबदा मखोइगिदी थोंगाल अमा चंगनद्रबसु यारे अदुम मचिन्दा मखोइगी युमसे गेट अमा पांदुना अदुम लैरबनी मखोइगी ममांग संगोय असे मथक्की दलान हाबे नुमिदांगी मतमदा लेरक असिदा मीसिंगना मागी युमदा हलक्क मतमदनी नुपी मचासिना करिगुम मोंग मतौ अमा तौरे हाबसे खंगनरखिबा नुमिदांग खरा थेंगना पुंग 10 खरे हलक्क मतमदा मखोइ नुपा अनिखक लेरक असिदा हलक्खिबनी हलक्क मतमदा मेमतोमबी खोइगी संगोइ मपा असि यौबा मतमदनी मखोइ नुपा अनिदुना अहानबा ओइना नुपी मचा अमगी खोंजेल ताखिबसे खोंजेल अदुसु खरा चावरप तौना वांग हलक्पनी नखोइ कदाइ चलिबनो हादुना हलक्प खोंजेल अदो ताबा मतमदा अनि असे कना ओइरबनो हादुना ngahaktang leptuna yengmani मखोइने कोइले लेदुना yenga matam asida manaksida kana amata leite wa hangba lorba matungda amuksu momon momon noktuna kana nokpi khonjelchu adum tori masidagi ani aduna kadomgi khonjelno noklisibu amuka tabana te haduna ngahaktang di mana asida leptuna mkhoni yengi kona thangadi nupi ase mathakki dalanda leirambajani nupa ani dubu munni yengamani नखोइ चेंगनु नखोइ लेरमु हादुना दलाल असिदगी माना कुमथरकपगी खोंथांग मखोन दंदंग लावबसे मखादा लेपलिबा लेरक चलिबा अनि सिन मखोन ताबदगी मखोइ अनि से चेन महौबनी चेलिबिगी मरमदी मखोइदा अकिबा फरकपगिनी मखोइना खरा चेन मतम असिदा नुपी मचादुना थोलकपना हानखिदुना मखोइ अनि सिबु फुरित यालमनी नुपा मदो हाना याना मतम असिदा नुपा मदो कीदुना इमासु लावी अदुगा मागी मखुत असे कंथोकपनी अमदुना खरा मांग थादुना चेंख्रबनी अमदुना इमा लाउदुना लेपतुलग लेहबा मतम असिदा नुपा अमदसु चेलमदगी लेपी कनानो हादुना मखोइना पाइरबा तोसलातु कापसिलग येंगमनी मतम असिदा नुपी असे मेमतोमबी हारिबा लैसाबी मचा नुपीदु ओइरमनी नुपा अनि असिदी सही मियाय चलबनी अदुगा मेमतोमबीदी सही 13 15 चंगलिबा नुपी मचानी नुपा अनि सिना ए मेमतोमबी नंग ओइरे कैदौरे हादुना वा हंगी मेमतोमबीगी मिएंग नायेंग मागी मोंग मतोसे यामना साथीबे यामना ngakpa ma oirami मेमतोमबीना अनि सिमुन येलगा नखोइ कदाइ चलुबनो नुमिदांग सिदा असिदा फरलिबा करिगिनो हादुना अनि सिबु खंगदबगी मोंग अमदा वांगाले मसिदगी नुपा अनि से अमगा मुन मुनि जिंगने मेमतोमबीना ngasi तौरबा मोंग मतोसे ममांगदा मखोइना थेंगनबा नते ngasiन आहान मनी मखोइना उरिबा मखोइना थेंगनरिबा नुपा अमदनु खुमी मेमतोमबी अखोइबु खंगद्रबो लेरक सिगी मीसिंगिबु नंग कनामत खंगद्रबो अखोइसे लेकाइ सिगी मी ngakतनी काका ngakतनी ने अदुमना हाइबा मतम असिदा मेमतोमबीना अनि से मुन्न मुनि जेंगे माना नुपा अमदो फुरित पाइरिबदु थादोकपा नते फुरित पाइना होजिकी वा ngangliba नुपा सिगी अकोइबदा माना कोइने कोना चटपावे मागी मिएंग मागी मसम मना इफा फाबा मतो असिदा मखोइसे ngakpada natana akiबसु फोए मेमतोमबीना नखोइ लेकाइ सिगी मी नते लेरक असिगी मी नते नखोइ चटपा यारोय चखो चलो नखोइ चकनो अदुमना हाइबा मतम सिदा ngahaktang वासे खरा खुमलुबनी अदुमना मेमतोमबीना वा हारक मतमदा मखोइना खुमलुबदगी माना फुरित यालग लेब नुपासे मांगनि इंथुरगा मखोंदा लाक्तुना माना सिंगमनी सिंग मतम सिदा नुपादो नासु नारे अदुगा लेरक अदुगी नुंग मरक अदुदा सिंग मतम सिदा माक्से खरा सोले लाउरे ई कहीं तौरीदुबो बेमा थादोसे हादुना माना मखादा लोंगना तार फुबदा अदुम लौरकपनी
matam asida nupa amduna khamdoknaba honai khamdoknaba honaba matam asida mana furit amadi makhongdi yanuna chinglama nupa se thatokre aduga mangonda khamdokliba nupa siba oina memtombina hekta namduna chikpa yanba kaya ama torakpani masidagi kanna launarappadagi memtombi khoigi yum mapa oibanina makhoigi yumgi mising ase chenthoknarakpani memtombigi mama mapa ani throktuna memtombi bu yamna kan singthokla phawbada ahana matamadi ngamde kona thangadi makhunna thaduna phudun memtombi bu yaduna singthokki nupa amdudi nangaladu phanamna shoklabani matamasida memtombigi mama mapa anina ngakpiu hadun harami aduga macha asibu themnauduna yumndu pusilami sanglamdaigi matamda memtombina nupa ani se makut ka haiduna nakhoi khangani haduna torami masidagi nupa ani se yumna chakki makhoina yum asida changa matamdani makhoina kina wari sanakiba amadi memtombigi matau sida yamna ka phawkiba ka manungda memtombi haribu nupi macha se pusilaga thamkhre matam asida mag mamana ikaibadagi magi nupada khara sauna wahri kana torsibo yumgi thongsi hangdokpiginu chakina thambo haraga as hojikti lekai sara salese haduna pendabagi wahayamde harami magi nupan hai aisu kanana khangani thonglo silaga phajana thammani tumlabra haduna khallubani as hayeng nongalaga wahlakpada karina khunguduribisibo lai khurungadabusu yumasi mangli adu tawri si tawri haduna khurungbusu yadre magi nupina sauri angang ase numit mangani rom pharaklabani asumna ahongma kaya ama tawribisi phajana yengsi habasu sungya yade as ichase hayeng kona ekhoi layeng matamna soidna ki balayeng su phaba ngamda ekhoi ningam hori ko haduna magi nupini yamna pendana sauna wangangi numit nini gi mamangda amaiba lakrabani yengkrabani mana karigumba khara sonduna chaisenda ising haptuna pithau kaisu tawrai haduna thamlambani lai khurumgadabadi makhoi gi sagai gi yum mangmanina khurumba yadre haduna makhoi khurumdana khanglaga lakpani makhoi gi sagai ki oina handak ikui kuidana misi mina thokpadagi lai khurumba yadana leiribani adubu memtombi miron ngangre yamna sathibi yamna akibagi mong matawase adum toroli ngasigi numidangi matamase mama mapa anina phajana themnawda tumhannabu honaba tarabsu mama aduna mapa aduna sanglaga mabu tumnabu honaringai matamase memtombi ngihaktangdi mama mapa gi mangdadi makhoina tummu themu khudimosing ase loini yarami asumna mama macha makhoini tuminare aduga mapa aduna asom nakana tharib mungduda tumlaga leibani ngihaktangni makhochu sangboi karioi tumlamdabani adubu matam thenggelaka matamda mama pani do adum isisina tungkre mama sina macha nupi memtombi de kolaga tumlamani adabu karamba matamda nan thokhibano karamba matam thadokibano haiba khangmangam haude memtombi gi magi masada koliba khulase tapna memtombi na thangdokre aduga memtombi hawalaklaga mama mapa ani sibu yamna munni yengma hore aduga amusu nokphet tawduna mari ase panglek te lekpa hore masidagi panthade memtombi se makhoi gi yumgi thakan mathak ama leidi ase ukokten dagi mana uaside kola yalaga adum kakibani yongna hawdongna kabadona napmanamlaga yalaga kakibani aduga mahakti yumgi thakan mathak asida mahakse tuminne kullaga lekhirami ngaktangi matungdadi mamasu masa silenglakpa masa nupi da kolokka matamda masa nupi du ledamdabadagi mama se bema memtombi koiri ledru mama aduna thirei thiba phangdre yumgi thongdo hangdokpra haduna yengi hangdoklamde maning thong hangdokpra haduna yengi hangdoklamde kadomda leibano haiba khangma ngamdre chensilai magi nupa sawdoi angang leramdre haduna ngaktang makhoi ani ne imung sida marang tawduna thiri kang khalukha atai mafum singda thiri yumgi thongdo hangdoktabanina memtombi se mapana thoklamloi haduna imung sida makhoina koikau kuduna thibani ngaktangi matungdadi makhoina makhada adumna koikau kuduna thiringai matam asida mathak lomdagi memtombi sina thakan mathak aduda magi manga ase tamna thungdolaga makhadi yang tharakpani mamasu koirei leduna thirambadagi mathak lomda haibatan yengkhalubani adabu mamit adu iraw lakthoklaga masam adu ichon tharaga mama amadi mapana leba mapasida munna yengtharaka matawodu ubudadi mama mapani do khangni mama aduna hana khangna lawbani ima lawbani magi nupana tusilai magi nupana kaidore haduna masu yengkalka matamda masano pi aduna masam adu ichon tharaga mama mapa anibu
ꯌꯥꯝꯅ ꯃꯨꯟꯅ ꯌꯦꯡꯂꯒ ꯂꯩꯔꯝꯃꯤꯕ ꯃꯇꯧ ꯑꯁꯤ ꯃꯈꯣꯏꯅ ꯎꯕꯗꯗꯤ ꯃꯈꯣꯏ ꯈꯪꯄ꯭ꯔꯦꯛ ꯈꯪꯕꯅꯤ꯫ ꯀꯔꯝꯅ ꯀꯥꯔꯤꯕꯅꯣ ꯍꯥꯏꯕꯁꯨ ꯃꯈꯣꯏꯅ ꯌꯥꯝꯅ ꯉꯛꯄ ꯐꯥꯎꯏ꯫ ꯃꯁꯤꯗꯒꯤ ꯃꯃꯥ ꯃꯄꯥ ꯑꯅꯤꯅ "ꯏꯕꯦꯝꯃ, ꯑꯗꯨ ꯇꯧꯒꯅꯨꯅꯦ, ꯃꯊꯛꯇ ꯀꯥꯕꯗꯨ ꯐꯠꯇꯦ, ꯀꯨꯝꯊꯔꯛꯎꯅꯦ, ꯀꯨꯝꯊꯔꯛꯎꯅꯦ" ꯍꯥꯏꯗꯨꯅ ꯃꯈꯣꯏꯅ ꯂꯥꯎꯏ꯫ ꯃꯇꯝ ꯑꯁꯤ ꯁꯨꯡꯌꯥ ꯌꯥꯗꯦ꯫ "ꯅꯈꯣꯏ ꯑꯩꯒꯤ ꯏꯃꯥ ꯏꯄꯥ ꯅꯠꯇꯦ꯫ ꯅꯈꯣꯏ ꯌꯨꯝ ꯑꯁꯤꯗ ꯂꯩꯒꯅꯨ꯫ ꯅꯈꯣꯏ ꯆꯠꯈ꯭ꯔꯣ ꯆꯠꯂꯣ꯫ ꯅꯈꯣꯏꯅ ꯀꯔꯤꯒꯨꯝꯕ ꯑꯩꯅ ꯍꯥꯏꯕ ꯋꯥ ꯌꯥꯗ꯭ꯔꯕꯗꯤ ꯅꯈꯣꯏ ꯑꯅꯤꯕꯨ ꯍꯥꯠꯀꯅꯤ" ꯍꯥꯏꯕꯅꯆꯤꯡꯕ ꯋꯥ ꯌꯥꯝꯅ ꯍꯥꯏꯔꯛꯏ꯫ ꯃꯆꯥꯅꯨꯄꯤꯒꯤ ꯋꯥꯗꯨ ꯇꯥꯕꯗ ꯃꯃꯥ ꯃꯄꯥ ꯑꯅꯤꯁꯦ ꯌꯥꯝꯅ ꯉꯛꯏ, ꯑꯀꯤꯕꯁꯨ ꯐꯥꯎꯏ꯫ ꯀꯔꯝꯕ ꯂꯥꯏꯃꯛꯇꯗꯤ ꯑꯣꯏꯔꯤꯒꯕ ꯃꯉꯣꯟꯗ ꯆꯪꯂꯤꯕ ꯇꯣꯡꯂꯤꯕ ꯁꯤꯕꯨ ꯍꯥꯏꯗꯨꯅ ꯃꯈꯣꯏꯁꯦ ꯈꯜꯂꯨꯕ ꯃꯇꯝꯗ ꯌꯥꯝꯅ ꯀꯤꯕꯅꯤ꯫ ꯑꯗꯨꯕꯨ ꯃꯆꯥꯅꯨꯄꯤ ꯀꯧꯕꯅꯤꯅ ꯃꯄꯥꯗꯨꯅ ꯅꯝꯗꯨꯅ ꯊꯦꯝꯗꯨꯅ "ꯀꯨꯝꯂꯛꯎ ꯀꯨꯝꯂꯛꯎ" ꯍꯥꯏꯗꯨꯅ ꯍꯥꯏ꯫ ꯑꯍꯥꯟꯕ ꯁꯨꯡꯌꯥ ꯌꯥꯗꯦ꯫ ꯃꯊꯛꯇ ꯂꯩꯔꯤꯕ ꯊꯥꯀꯟ ꯑꯗꯨꯒꯤ ꯐꯛꯂꯣꯡ ꯍꯥꯏꯕ ꯇꯥꯔꯦ, ꯑꯗꯨ ꯐꯥꯎꯕꯗ ꯁꯦꯒꯥꯏꯔꯛꯄꯅꯤ, ꯈꯣꯠꯂꯛꯄꯅꯤ꯫ ꯃꯥꯅ ꯈꯣꯠꯂꯤꯕ, ꯃꯥꯅ ꯌꯥꯜꯂꯤꯕ ꯃꯑꯣꯡ ꯃꯇꯧꯁꯤꯡ ꯑꯁꯤ ꯌꯥꯝꯅ ꯉꯛꯄ, ꯑꯀꯤꯕꯒꯤ ꯃꯁꯛꯅꯤ꯫ ꯃꯈꯣꯏꯅ ꯎꯆꯤꯟ ꯅꯥꯆꯤꯟꯅ ꯊꯦꯝꯗꯨꯅ "ꯀꯨꯝꯂꯛꯎ ꯀꯨꯝꯂꯛꯎ" ꯍꯥꯏꯕ ꯃꯇꯝ ꯑꯁꯤꯗ ꯀꯣꯟꯅ ꯊꯪꯅꯗꯤ ꯅꯨꯄꯤ ꯃꯆꯥꯁꯦ ꯀꯨꯝꯂꯛꯏ꯫ ꯀꯨꯝꯂꯛꯂꯕꯁꯨ ꯃꯍꯥꯛꯁꯦ "ꯇꯨꯝꯃꯨ" ꯍꯥꯏꯕ ꯌꯥꯗ꯭ꯔꯦ꯫ "ꯊꯣꯡꯒꯥꯜ ꯊꯣꯛꯀꯦ" ꯍꯥꯏꯗꯨꯅ ꯑꯃꯨꯛꯀ ꯍꯥꯏꯔꯛꯏ꯫ ꯃꯃꯥ ꯃꯄꯥ ꯑꯅꯤꯅ "ꯍꯧꯖꯤꯛꯇꯤ ꯃꯇꯝ ꯊꯦꯡꯂꯦ, ꯑꯌꯨꯛꯇ ꯉꯟꯅ ꯊꯣꯛꯁꯤ" ꯍꯥꯏꯗꯨꯅ ꯍꯥꯏ꯫ ꯑꯗꯨꯝꯅ ꯑꯌꯨꯛꯇ ꯊꯣꯛꯁꯤ ꯍꯥꯏꯔꯨꯕꯒꯤꯗꯃꯛꯇꯁꯨ ꯃꯄꯥꯁꯦ ꯃꯈꯧꯔꯤ ꯆꯞꯇꯨꯅ ꯃꯆꯥꯅꯨꯄꯤ ꯑꯁꯤꯅ ꯍꯥꯠꯀꯗꯕ ꯇꯧꯔꯛꯏ꯫ ꯃꯃꯥ ꯃꯄꯥ ꯑꯅꯤ ꯑꯁꯦ ꯅꯨꯃꯤꯗꯥꯡ ꯑꯁꯤꯗ ꯃꯊꯥ ꯌꯥꯝꯅ ꯁꯥꯈꯤ꯫ "ꯂꯥꯎ ꯂꯥꯎ, ꯏꯆꯥꯅ ꯄꯥꯝꯂꯕꯗꯤ ꯊꯣꯛꯁꯤ ꯂꯥꯎ" ꯍꯥꯏꯗꯨꯅ ꯇꯝꯅ ꯄꯨꯊꯣꯔꯛꯏ꯫ ꯃꯈꯣꯏꯒꯤ ꯊꯣꯡꯒꯥꯜ ꯑꯁꯤꯗꯒꯤ ꯃꯊꯪꯒꯤ ꯊꯣꯡꯒꯥꯜ ꯑꯃ ꯆꯪꯂꯒ ꯂꯩꯔꯛ ꯃꯆꯤꯜ ꯑꯁꯤꯗ ꯄꯨꯈ꯭ꯔꯤ ꯃꯆꯥ ꯑꯃ ꯂꯩ꯫ ꯃꯁꯤꯒꯤ ꯄꯨꯈ꯭ꯔꯤ ꯑꯁꯤꯒꯤ ꯃꯅꯥꯛꯇ ꯃꯦꯝꯇꯣꯝꯕꯤ ꯆꯠꯈ꯭ꯔꯦ꯫ ꯑꯗꯨꯒ ꯄꯨꯈ꯭ꯔꯤ ꯑꯁꯤ ꯎꯕ ꯃꯇꯝ ꯑꯁꯤꯗ ꯃꯍꯥꯛꯁꯦ ꯄꯨꯈ꯭ꯔꯤ ꯑꯁꯤꯗ ꯏꯔꯨꯖꯒꯦ ꯍꯥꯏꯗꯨꯅ ꯍꯥꯏꯔꯛꯏ꯫ ꯃꯇꯝ ꯑꯁꯦ ꯅꯤꯡꯊꯝꯊꯥꯒꯤ ꯃꯇꯝꯁꯨ ꯑꯣꯏꯔꯤꯕꯅꯤ꯫ ꯃꯆꯥꯅꯨꯄꯤ ꯑꯗꯨꯅ ꯏꯔꯨꯖꯒꯦ ꯍꯥꯏꯕ ꯃꯇꯝ ꯑꯁꯤꯗ ꯃꯃꯥ ꯃꯄꯥ ꯑꯅꯤ ꯑꯁꯦ ꯃꯨꯟꯅ ꯃꯨꯟꯅ ꯌꯦꯡꯅꯩ꯫ ꯃꯄꯥꯅ ꯃꯆꯥꯅꯨꯄꯤꯕꯨ ꯊꯦꯝꯗꯨꯅ ꯍꯥꯏ, "ꯏꯕꯦꯝꯃ, ꯏꯪꯊꯝꯊꯥꯅꯤ, ꯌꯥꯝꯅ ꯏꯪꯒꯅꯤ, ꯅꯪ ꯏꯔꯨꯖꯕ ꯌꯥꯔꯣꯏꯅꯦ, ꯍꯌꯦꯡ ꯐꯖꯅ ꯏꯁꯤꯡ ꯑꯁꯥꯕꯒ ꯂꯨꯖꯧꯅꯦ" ꯍꯥꯏꯗꯨꯅ ꯍꯥꯏ꯫ ꯑꯗꯨꯝꯅ ꯍꯥꯏꯔꯨꯕꯒꯤ ꯃꯆꯥꯅꯨꯄꯤ ꯑꯁꯦ ꯐꯠ ꯃꯥꯒꯤ ꯃꯥꯏꯊꯣꯡꯁꯦ ꯂꯩꯊꯣꯔꯛꯏ꯫ ꯃꯄꯥꯗ ꯃꯨꯟꯅ ꯌꯦꯡꯂꯒ "ꯅꯪ ꯋꯥ ꯉꯥꯡꯂꯛꯀꯅꯨ, ꯑꯩꯒꯤ ꯑꯄꯥꯝꯕꯗꯤ ꯑꯩꯅ ꯇꯧꯒꯅꯤ, ꯑꯩꯉꯣꯟꯗ ꯀꯅꯥꯃꯠꯇꯅ ꯌꯦꯠꯂꯛꯀꯅꯨ" ꯍꯥꯏꯗꯨꯅ ꯍꯥꯏꯔꯛꯏ꯫ ꯃꯁꯤꯗꯒꯤ ꯃꯄꯥꯁꯤ ꯋꯥ ꯉꯥꯡꯕ ꯉꯝꯗ꯭ꯔꯦ꯫ ꯃꯃꯥꯅꯁꯨ ꯑꯃꯨꯛꯀ ꯊꯦꯝꯃꯤ, ꯑꯗꯨꯕꯨ ꯃꯃꯥꯗꯨꯁꯨ ꯃꯁꯝ ꯑꯗꯨꯗ ꯃꯥꯅ ꯌꯥꯟꯈ꯭ꯔꯦ꯫ "ꯑꯩꯅ ꯋꯥ ꯉꯥꯡꯂꯛꯀꯅꯨ ꯍꯥꯏꯗ꯭ꯔꯥ? ꯑꯩꯒꯤ ꯃꯥꯌꯣꯛꯇ ꯑꯩꯒꯤ ꯑꯄꯥꯝꯕꯗ ꯅꯈꯣꯏꯅ ꯊꯤꯡꯕ ꯇꯥꯔꯕꯗꯤ ꯅꯈꯣꯏ ꯑꯅꯤꯃꯛ ꯄꯨꯈ꯭ꯔꯤꯁꯤꯗ ꯅꯝꯂꯒ ꯍꯥꯠꯂꯨꯔꯥ, ꯄꯨꯈ꯭ꯔꯤꯁꯤꯗ ꯅꯝꯂꯒ ꯍꯥꯠꯂꯨꯔꯥ" ꯍꯥꯏꯗꯨꯅ ꯀꯤꯍꯜꯂꯛꯏ꯫ ꯂꯩꯀꯥꯏꯒꯤ ꯃꯤꯁꯤꯡ ꯇꯥꯈꯤꯅꯤ, ꯈꯪꯈꯤꯅꯤ ꯍꯥꯏꯗꯨꯅꯁꯨ ꯀꯤꯖꯕ, ꯋꯥꯖꯕ, ꯃꯁꯤ ꯀꯌꯥꯁꯤꯅ ꯃꯔꯝ ꯑꯣꯏꯔꯒꯅꯤ ꯃꯆꯥꯅꯨꯄꯤꯒꯤ ꯑꯄꯥꯝꯕꯗꯣ ꯊꯨꯡꯍꯜꯂꯒꯦ ꯍꯥꯏꯗꯨꯅ "ꯐꯔꯦ ꯐꯔꯦ, ꯅꯪꯒꯤ ꯑꯄꯥꯝꯕ ꯇꯧꯔꯣ" ꯍꯥꯏꯗꯨꯅ ꯃꯃꯥ ꯃꯄꯥ ꯑꯅꯤ ꯑꯁꯤꯅ ꯄꯨꯈ꯭ꯔꯤ ꯃꯄꯥꯜ ꯑꯁꯤꯗ ꯁꯪꯉꯤ꯫ ꯃꯁꯤꯗꯒꯤ ꯃꯥꯒꯤ ꯐꯤꯖꯣꯜꯁꯤꯡ ꯑꯗꯨꯒ ꯂꯣꯏꯅꯅ ꯅꯨꯄꯤ ꯃꯆꯥ ꯑꯁꯤ ꯄꯨꯈ꯭ꯔꯤꯁꯤꯗ ꯐꯟ ꯆꯣꯡꯊꯈ꯭ꯔꯦ꯫ ꯑꯗꯨꯒ ꯍꯦꯛꯇ ꯏꯔꯣꯏꯗꯨꯅ ꯃꯁꯥ ꯃꯇꯣꯝꯇ ꯁꯥꯟꯅꯗꯨꯅ ꯂꯩ꯫ ꯃꯥꯅ ꯏꯁꯤꯡ ꯑꯁꯤꯗ ꯃꯈꯨꯠ ꯑꯗꯨꯅ ꯀꯟꯅ ꯀꯟꯅ ꯊꯥꯕꯒꯤ ꯃꯈꯣꯜ, ꯑꯗꯨꯒ ꯌꯥꯛꯅ ꯌꯥꯛꯅ ꯅꯣꯛꯄꯒꯤ ꯈꯣꯟꯖꯦꯜ, ꯇꯁꯦꯡꯅꯃꯛ ꯑꯀꯤꯕꯒꯤ ꯃꯁꯛꯅꯤ꯫ ꯃꯤꯅꯤꯠ 5ꯔꯣꯝꯁꯦ ꯑꯗꯨꯝꯅ ꯄꯨꯈ꯭ꯔꯤ ꯑꯁꯤꯗ ꯏꯔꯣꯏꯕ ꯂꯣꯏꯔꯕ ꯇꯨꯡꯗ ꯃꯆꯥꯅꯨꯄꯤ ꯑꯁꯤ ꯀꯥꯈꯠꯂꯛꯂꯦ꯫ ꯑꯗꯨꯒ ꯇꯨꯃꯤꯟꯅ ꯆꯠꯄ ꯍꯧꯈ꯭ꯔꯦ꯫ ꯃꯃꯥ ꯃꯄꯥ ꯑꯅꯤꯅ ꯃꯆꯥꯅꯨꯄꯤꯗꯨ ꯋꯥ ꯀꯔꯤꯃꯠꯇ ꯉꯥꯡꯗꯅ ꯇꯨꯡ ꯏꯟꯅꯩ꯫ ꯍꯧꯖꯤꯛꯇꯤ ꯃꯆꯥꯅꯨꯄꯤ ꯑꯁꯤ ꯃꯈꯣꯏꯒꯤ ꯀꯣꯟꯊꯣꯡ ꯃꯄꯥꯁꯤꯗ ꯑꯗꯨꯝ ꯂꯥꯟꯁꯤꯜꯂꯒ ꯆꯪꯈ꯭ꯔꯦ, ꯌꯨꯝꯂꯣꯝ ꯆꯪꯈ꯭ꯔꯕꯅꯤ꯫ ꯑꯗꯨꯕꯨ ꯉꯁꯤ ꯅꯨꯃꯤꯗꯥꯡ ꯑꯁꯤꯗ ꯇꯧꯈꯤꯕ ꯊꯧꯗꯣꯛꯁꯤꯡ ꯑꯁꯤꯗ ꯊꯪꯅꯕꯗ ꯂꯩꯔꯤꯕ ꯌꯨꯝ ꯑꯃꯅꯤꯗꯤ ꯉꯁꯥꯏ ꯅꯨꯄꯤ ꯃꯆꯥꯁꯤꯅ ꯏꯔꯣꯏꯕ, ꯏꯁꯤꯡ ꯖꯨꯝꯕꯥꯡ ꯖꯨꯝꯕꯥꯡ ꯇꯧꯕ, ꯑꯃꯗꯤ ꯃꯥꯅ ꯀꯟꯅ ꯀꯟꯅ ꯅꯣꯛꯄꯒꯤ ꯈꯣꯟꯖꯦꯜ ꯑꯁꯤ ꯌꯨꯝ ꯑꯃꯅꯗꯤ ꯈꯣꯟꯖꯦꯜꯁꯤꯡ ꯑꯁꯤꯕꯨ ꯇꯥꯔꯝꯂꯤ꯫ ꯃꯈꯣꯏꯅ ꯃꯤꯀꯞ ꯊꯣꯛꯂꯛꯄ ꯑꯃꯗꯤ ꯈꯣꯟꯖꯦꯜ ꯑꯗꯨ ꯇꯥꯕ ꯃꯇꯝꯗ ꯌꯥꯝꯅ ꯀꯤꯕꯒꯤ ꯃꯇꯧꯁꯨ ꯃꯈꯣꯏꯗ ꯐꯥꯎꯈꯤꯕꯅꯤ꯫ ꯑꯁꯣꯝꯗꯅ ꯏꯃꯨꯡ ꯌꯧꯔꯕ ꯃꯇꯨꯡꯗ ꯃꯦꯝꯇꯣꯝꯕꯤ ꯑꯁꯤ ꯃꯄꯤ ꯍꯣꯡꯗꯣꯛꯄꯤꯔꯦ꯫ ꯃꯄꯤ ꯍꯣꯡꯗꯣꯛꯄꯤꯔꯕ ꯃꯇꯨꯡꯗꯗꯤ ꯃꯃꯥꯅ "ꯇꯨꯝꯂꯁꯤ ꯂꯥꯎ" ꯍꯥꯏꯗꯨꯅ ꯃꯥꯒꯤ ꯀꯥꯗ ꯄꯨꯁꯤꯜꯂꯛꯄ ꯃꯇꯝꯗꯅꯤ ꯃꯦꯝꯇꯣꯝꯕꯤꯁꯦ ꯏꯔꯨꯖꯕ ꯂꯣꯏꯔ ꯀꯥꯔꯛꯄꯗꯒꯤ ꯃꯑꯣꯡ ꯑꯃ ꯇꯧꯈꯤꯕꯅꯤ꯫ ꯃꯥꯒꯤ ꯑꯣꯏꯊꯝꯒꯤ ꯃꯃꯤꯠ ꯅꯥꯝ ꯑꯁꯤ ꯍꯥꯟꯅꯗꯤ ꯄꯥꯡꯂꯝꯕꯅꯤ, ꯑꯗꯨꯕꯨ ꯎꯏꯁꯤꯜꯂꯒ ꯂꯩꯔꯝꯂꯦ꯫ ꯌꯦꯠꯊꯝꯒꯤ ꯃꯤꯠꯇꯅꯤ ꯃꯥꯅ ꯄꯥꯡꯂꯤꯕ꯫ ꯃꯃꯤꯠ ꯅꯥꯝ ꯎꯏꯁꯤꯜꯂꯒ ꯃꯃꯤꯠ ꯅꯥꯝꯃ ꯄꯥꯡꯕ ꯃꯇꯧ ꯑꯗꯨ ꯎꯕꯗ ꯃꯃꯥꯅ "ꯏꯕꯦꯝꯃ, ꯅꯪꯒꯤ ꯃꯤꯠ ꯑꯃꯗꯨ ꯀꯩꯗꯧꯔꯒꯦ" ꯍꯥꯏꯗꯨꯅ ꯃꯃꯤꯠꯇꯨꯗ ꯊꯦꯡꯒꯦ ꯇꯧꯕ ꯃꯇꯝ ꯑꯁꯤꯗ ꯃꯆꯥꯅꯨꯄꯤꯅ ꯐꯠ ꯀꯟꯊꯣꯔꯛꯏ꯫ "ꯊꯦꯡꯂꯛꯀꯅꯨ, ꯑꯩꯉꯣꯟꯗ ꯊꯦꯡꯂꯛꯀꯅꯨ, ꯑꯩꯒꯤ ꯃꯤꯠ ꯅꯥꯝꯃ ꯌꯥꯎꯗꯦ, ꯑꯩꯒꯤ ꯃꯤꯠ ꯅꯥꯝꯃ ꯌꯥꯎꯗꯦ" ꯍꯥꯏꯗꯨꯅ ꯍꯥꯏꯔꯛꯄꯅꯤ꯫ ꯃꯁꯤꯗꯒꯤ ꯃꯤꯠ ꯑꯁꯤ ꯁꯨꯄꯥꯡ ꯄꯥꯡꯊꯣꯛꯎ ꯍꯥꯏꯕ ꯌꯥꯗꯕꯅꯤ꯫ ꯃꯄꯥꯁꯨ ꯃꯃꯥꯗ ꯏꯪꯒꯤꯠ ꯇꯧꯔꯦ꯫ ꯃꯆꯥꯅꯨꯄꯤꯅ ꯍꯥꯏꯔꯤꯕ ꯋꯥ ꯑꯃꯗꯤ ꯃꯥꯅ ꯈꯨꯝꯕ ꯃꯇꯝꯗ ꯀꯔꯤꯃꯠꯇ ꯄꯥꯎꯈꯨꯝ ꯄꯤꯔꯨꯅꯨ, ꯌꯦꯠꯂꯨꯅꯨ ꯍꯥꯏꯗꯨꯅ ꯍꯥꯏꯔꯛꯄꯗꯒꯤ ꯃꯃꯥꯁꯨ ꯈꯨꯝꯗ꯭ꯔꯦ꯫ ꯑꯁꯨꯝꯅ ꯋꯥꯅ ꯋꯥꯅ ꯃꯆꯥꯅꯨꯄꯤ ꯑꯁꯤ ꯊꯦꯝꯅꯧꯗꯨꯅ ꯇꯨꯝꯍꯜꯂꯝꯃꯤ꯫ ꯇꯨꯝꯕ ꯃꯇꯝꯗ ꯃꯃꯥ ꯃꯄꯥ ꯑꯅꯤ ꯑꯁꯤ ꯃꯊꯥ ꯌꯥꯝꯅ ꯁꯥꯔꯝꯃꯤ꯫ ꯃꯆꯥꯅꯨꯄꯤꯁꯨ ꯃꯇꯣꯝꯇꯅꯤ, ꯃꯆꯥꯅꯨꯄꯥ ꯑꯃ ꯌꯥꯎꯕꯗꯨꯁꯨ ꯕꯣꯔꯗꯤꯡꯗ ꯂꯩꯈꯤꯕꯅꯤ꯫ ꯑꯗꯨꯕꯨ ꯃꯆꯥꯅꯨꯄꯤ ꯑꯁꯤꯕꯨ ꯑꯁꯨꯝꯅ ꯑꯉꯥꯎꯕꯒꯤ ꯃꯑꯣꯡ ꯃꯇꯧꯗꯨꯅ ꯇꯧꯔꯛꯄ,
ꯂꯥꯌꯦꯡꯕ ꯉꯝꯗꯕ ꯇꯥꯔꯕꯗꯤ ꯀꯔꯤ ꯑꯣꯏꯒꯅꯤ ꯈꯜꯕ ꯃꯇꯝ ꯑꯁꯤꯗ ꯃꯃꯥ ꯃꯄꯥ ꯑꯅꯤ ꯑꯁꯤ ꯌꯥꯝꯅ ꯅꯨꯡꯉꯥꯏꯔꯝꯗꯦ꯫ ꯃꯊꯪꯒꯤ ꯅꯣꯡꯉꯥꯜꯂꯛꯄ ꯃꯇꯝꯗꯅꯤ ꯅꯨꯃꯤꯗꯥꯡ ꯑꯗꯨꯗ ꯊꯧꯗꯣꯛ ꯑꯗꯨꯕꯨ ꯊꯣꯛꯈꯤꯕ ꯅꯨꯄꯥ ꯑꯅꯤꯁꯤꯅ ꯃꯥꯒꯤ ꯌꯨꯝꯒꯤ ꯃꯤꯁꯤꯡꯗ ꯋꯥꯔꯤꯁꯤꯡ ꯑꯁꯤ ꯁꯥꯟꯅꯕꯗꯒꯤ ꯑꯗꯨꯝ ꯇꯞꯅ ꯃꯊꯤ ꯐꯣꯡꯕ ꯍꯧꯔꯛꯂꯦ꯫ ꯃꯁꯤꯒꯤꯁꯨ ꯃꯊꯛꯇ ꯄꯨꯈ꯭ꯔꯤ ꯑꯗꯨꯗ ꯏꯔꯣꯏꯕꯒꯤ ꯃꯈꯣꯜ ꯑꯃ ꯇꯥꯈꯤꯕ, ꯅꯨꯄꯤ ꯑꯃꯅ ꯀꯟꯅ ꯅꯣꯛꯄꯒꯤ ꯃꯈꯣꯜ ꯑꯃ ꯇꯥꯈꯤꯕꯁꯤꯁꯨ ꯊꯪꯅꯕꯁꯤꯡꯅ ꯋꯥꯔꯤꯅꯕ ꯍꯧꯔꯛꯈꯤ꯫ ꯃꯁꯤꯗꯒꯤ ꯃꯦꯝꯇꯣꯝꯕꯤꯒꯤ ꯌꯨꯝꯒꯤ ꯃꯃꯥ ꯃꯄꯥꯁꯤꯡ ꯑꯁꯤ ꯌꯥꯝꯅ ꯏꯀꯥꯏꯔꯝꯃꯤ꯫ ꯃꯈꯣꯏꯅ ꯀꯅꯥ ꯈꯪꯗꯅꯕ ꯂꯣꯟꯅ ꯌꯦꯡꯅꯕ ꯍꯣꯠꯅꯈꯤꯕ ꯀꯌꯥ ꯑꯁꯤ ꯍꯧꯖꯤꯛꯇꯤ ꯂꯩꯀꯥꯏ ꯑꯁꯤꯒꯤ ꯃꯤꯁꯤꯡ ꯋꯥ ꯂꯥꯎꯕ ꯍꯧꯅꯔꯛꯂꯦ꯫ ꯂꯩꯀꯥꯏꯒꯤ ꯃꯤꯁꯤꯡꯅ ꯑꯉꯥꯡꯗꯨꯕꯨ ꯂꯥꯏ ꯆꯪꯂꯦ, ꯂꯥꯏ ꯇꯣꯡꯂꯦ ꯍꯥꯏꯅꯔꯤꯕ ꯀꯌꯥ ꯑꯁꯤꯕꯨ ꯆꯨꯝꯕ꯭ꯔꯥ ꯍꯥꯏꯗꯨꯅ ꯋꯥ ꯍꯪꯂꯛꯄꯗ ꯃꯃꯥ ꯃꯄꯥ ꯑꯅꯤꯁꯦ ꯈꯨꯝꯐꯝ ꯈꯪꯗꯕꯅꯤ ꯃꯈꯣꯏꯒꯤ ꯌꯨꯝꯗ ꯃꯤ ꯐꯥꯎꯕ ꯂꯥꯛꯇꯨꯅ ꯍꯪꯂꯕꯅꯤ꯫ ꯃꯈꯣꯏꯒꯤ ꯌꯨꯝꯗ ꯃꯤ ꯂꯥꯛꯄ ꯃꯤ ꯇꯤꯟꯕ ꯌꯥꯗꯦ, ꯃꯦꯝꯇꯣꯝꯕꯤꯁꯦ ꯏꯃꯨꯡꯗꯒꯤ ꯃꯥꯅ ꯀꯟꯅ ꯂꯥꯎꯔꯛꯄꯅꯤ꯫ ꯃꯦꯝꯇꯣꯝꯕꯤ ꯍꯧꯖꯤꯛꯇꯤ ꯏꯃꯨꯡꯗ ꯄꯨꯜꯂꯒ ꯊꯝꯂꯤꯕꯅꯤ꯫ ꯂꯩꯀꯥꯏꯒꯤ ꯃꯤꯁꯤꯡ ꯅꯨꯡꯁꯤꯕꯤꯕ ꯀꯅꯥꯅ ꯍꯥꯏꯔꯦ, ꯅꯈꯣꯏꯒꯤꯁꯦ ꯐꯖꯅ ꯑꯃꯥꯏꯕ ꯑꯍꯩꯕ ꯇꯧꯔꯒ ꯌꯦꯡꯊꯣꯛꯑꯣ, ꯅꯠꯇ꯭ꯔꯕꯗꯤ ꯅꯨꯄꯤ ꯃꯆꯥꯁꯤ ꯄꯥꯝꯃꯨꯏ, ꯁꯣꯏꯗꯅꯃꯛꯀꯤ ꯑꯉꯥꯎ ꯑꯐꯩ ꯑꯣꯏꯈꯤꯗꯣꯔꯦ ꯍꯥꯏꯗꯨꯅ ꯋꯥ ꯍꯥꯏꯔꯛꯄ ꯃꯇꯝꯗ ꯃꯃꯥꯁꯦ ꯊꯋꯥꯏ ꯆꯥꯅ ꯀꯞꯆꯔꯝꯃꯤ꯫ ꯑꯃꯥꯏꯕ ꯑꯃ ꯃꯃꯥꯡꯗ ꯌꯦꯡꯂꯝꯕꯗꯨꯁꯨ ꯂꯥꯏ ꯈꯨꯔꯨꯝꯒꯗꯕ ꯊꯕꯛ ꯈꯔ ꯇꯧꯒꯗꯕꯁꯨ ꯌꯨꯝ ꯃꯥꯡꯉꯦ ꯍꯥꯏꯗꯨꯅ ꯈꯨꯔꯨꯝꯗꯕꯅꯤ꯫ ꯑꯗꯨꯕꯨ ꯑꯃꯅ ꯋꯥꯁꯦ ꯄꯉꯥꯡꯗ ꯉꯥꯡꯂꯛꯄꯗꯒꯤ ꯀꯅꯥꯒꯨꯝꯕ ꯑꯃꯅ ꯋꯥ ꯍꯥꯏꯔꯛꯂꯦ, ꯌꯥꯝꯅ ꯍꯩꯕ ꯑꯁꯤꯒꯨꯝꯕ ꯂꯥꯏ ꯑꯣꯛꯅꯕꯅꯆꯤꯡꯕ ꯂꯥꯏ ꯇꯣꯡꯕꯁꯦ ꯐꯖꯅ ꯁꯝꯗꯥꯏꯅꯕ ꯉꯝꯕ ꯅꯨꯄꯥ ꯑꯃꯗꯤ ꯂꯩ꯫ ꯆꯍꯤꯕꯨꯗꯤ ꯈꯔ ꯑꯍꯜ ꯑꯣꯏꯔꯦ, ꯃꯉꯣꯟꯗ ꯑꯃꯨꯛꯇꯪ ꯇꯥꯟꯅꯔꯒ ꯌꯦꯡꯕꯗꯤ ꯐꯔꯣꯏꯗ꯭ꯔꯥ ꯍꯥꯏꯗꯨꯅ ꯍꯥꯏꯔꯛꯄꯗꯒꯤ ꯐꯍꯟꯅꯤꯡꯕ ꯀꯧꯕꯅꯤꯅ ꯑꯃꯥꯏꯕꯗꯨ ꯑꯃꯨꯛꯇ ꯄꯥꯎ ꯄꯤꯕꯤꯈꯣ, ꯑꯗꯨꯒ ꯌꯦꯡꯕ ꯂꯥꯛꯍꯟꯕꯤꯌꯨ ꯍꯥꯏꯗꯨꯅ ꯍꯥꯏꯔꯔꯦ꯫ ꯃꯁꯤꯗꯒꯤ ꯅꯨꯃꯤꯠ ꯑꯁꯤꯒꯤ ꯅꯨꯃꯤꯗꯥꯡꯒꯤ ꯃꯇꯝꯗꯅꯤ ꯑꯃꯥꯏꯕꯗꯨ ꯂꯥꯛꯈꯤꯕ꯫ ꯃꯃꯥ ꯃꯄꯥ ꯑꯅꯤꯅ ꯈꯜꯂꯤꯕꯗꯤ ꯌꯨꯝ ꯐꯅ ꯃꯥꯡꯂꯕꯁꯨ ꯂꯥꯏ ꯈꯨꯔꯨꯝꯕ ꯌꯥꯗ꯭ꯔꯕꯁꯨ ꯑꯉꯥꯡ ꯑꯁꯤꯒꯤ ꯃꯁꯥꯗ ꯆꯪꯂꯤꯕꯁꯤ ꯀꯔꯤꯅꯣ, ꯀꯔꯝ ꯇꯧꯅ ꯅꯝꯊꯕ ꯌꯥꯒꯅꯤ, ꯀꯔꯝꯅ ꯂꯥꯌꯦꯡꯕꯗ ꯐꯒꯗꯒꯦ ꯍꯥꯏꯕꯒꯤ ꯃꯑꯣꯡ ꯃꯇꯧ ꯑꯗꯨ ꯃꯈꯣꯏꯅ ꯈꯪꯅꯤꯡꯕꯗꯒꯤ ꯑꯅꯧꯕ ꯑꯃꯥꯏꯕ ꯑꯃ ꯁꯤꯜꯂꯒ ꯃꯈꯣꯏꯅ ꯌꯦꯡꯍꯟꯕꯅꯤ꯫ ꯍꯧꯖꯤꯛꯀꯤ ꯑꯃꯥꯏꯕꯁꯤꯗꯤ ꯌꯥꯝꯅ ꯁꯥꯊꯤꯅ ꯈꯪꯕ ꯍꯩꯕ ꯑꯃꯥꯏꯕ ꯑꯃ ꯑꯣꯏꯔꯝꯃꯤ꯫ ꯑꯃꯥꯏꯕꯁꯦ ꯍꯦꯛ ꯆꯪꯂꯛꯄꯗꯒꯤ ꯍꯧꯔꯦ ꯅꯨꯄꯤ ꯃꯆꯥꯁꯦ ꯃꯁꯥꯁꯦ ꯉꯥꯏꯍꯥꯛ ꯇꯨꯃꯤꯟꯅ ꯂꯩꯇꯥꯅ ꯂꯩꯌꯨ ꯍꯥꯏꯕ ꯌꯥꯗꯕ, ꯑꯃꯥꯏꯕꯁꯤꯕꯨ ꯎꯕꯗ ꯌꯥꯝꯅ ꯀꯤꯕꯒꯤ ꯃꯑꯣꯡ ꯃꯇꯧ ꯑꯃ ꯑꯗꯨꯝ ꯇꯧꯔꯔꯦ꯫ ꯑꯃꯥꯏꯕꯁꯦ ꯃꯥꯒꯤ ꯃꯅꯥꯛꯇ ꯐꯝꯕ ꯃꯇꯝ ꯑꯁꯤꯗ ꯅꯪ ꯆꯪꯂꯛꯀꯅꯨ ꯍꯥꯏꯗꯨꯅ ꯅꯨꯄꯤ ꯃꯆꯥꯁꯤꯅ ꯀꯟꯅ ꯂꯥꯎꯏ꯫ ꯃꯥꯒꯤ ꯃꯁꯥꯗ ꯄꯨꯜꯂꯤꯕ ꯊꯧꯔꯤ ꯑꯁꯤꯕꯨꯁꯨ ꯃꯥꯒꯤ ꯃꯆꯤꯜ ꯑꯁꯤꯅ ꯆꯤꯛꯂꯒ ꯅꯥꯟꯊꯣꯛꯅꯕ ꯌꯥꯝꯅ ꯀꯟꯅ ꯍꯣꯠꯅꯔꯛꯏ꯫ ꯑꯃꯥꯏꯕꯁꯦ ꯃꯥꯒꯤ ꯂꯥꯏ ꯈꯨꯔꯨꯝꯕ ꯄꯣꯠꯆꯩꯁꯤꯡ ꯂꯣꯏꯅ ꯃꯅꯥ ꯑꯁꯤꯗ ꯊꯝꯅꯔꯦ꯫ ꯇꯥꯏꯔꯦꯟ ꯃꯆꯥ ꯑꯃꯁꯨ ꯄꯥꯏꯔꯔꯦ, ꯏꯁꯤꯡ ꯑꯁꯦꯡꯕ ꯈꯔꯁꯨ ꯄꯥꯏꯔꯔꯦ꯫ ꯏꯁꯤꯡ ꯑꯁꯦꯡꯕꯗꯨ ꯃꯥꯅ ꯃꯍꯩ ꯁꯣꯜꯂꯒ ꯂꯨꯞꯂꯒ ꯈꯤꯛꯂꯛꯄ ꯃꯇꯝꯗ ꯅꯨꯄꯤ ꯃꯆꯥꯁꯦ ꯃꯁꯥꯁꯨ ꯄꯨꯅꯤꯡꯇ ꯅꯤꯛꯏ꯫ ꯑꯗꯨꯒ ꯃꯥꯒꯤ ꯑꯣꯏ ꯊꯪꯕꯒꯤ ꯃꯤꯠ ꯑꯗꯣ ꯎꯏꯁꯤꯜꯂꯤꯕꯗꯨꯗꯤ ꯍꯧꯖꯤꯛ ꯐꯥꯎꯕ ꯄꯥꯡꯊꯣꯛꯂꯛꯇꯦ꯫ ꯃꯃꯥꯁꯤꯅ ꯍꯪꯉꯤ, ꯑꯣꯖꯥ ꯃꯥꯏꯕ, ꯏꯆꯥ ꯅꯨꯄꯤꯁꯤꯒꯤ ꯑꯣꯏ ꯊꯪꯕꯒꯤ ꯃꯤꯠ ꯎꯏꯁꯤꯜꯂꯤꯁꯤꯕꯨ ꯀꯔꯤꯒꯤꯅꯣ ꯍꯥꯏꯗꯨꯅ ꯍꯪꯉꯤ꯫ ꯑꯃꯥꯏꯕꯁꯤꯅ ꯃꯈꯨꯠ ꯍꯥꯏꯔꯛꯏ, ꯋꯥ ꯉꯥꯡꯂꯛꯀꯅꯨ, ꯑꯩ ꯊꯕꯛ ꯈꯔ ꯇꯧꯒꯦ, ꯑꯩ ꯀꯔꯤꯒꯨꯝꯕ ꯈꯔ ꯌꯦꯡꯒꯦ ꯍꯥꯏꯗꯨꯅ ꯌꯦꯡꯕ ꯍꯧꯔꯛꯏ꯫ ꯃꯈꯥ ताना अमायबसिन ममित उसिंख्रे लैरोन अमा सोदुना नुपी मचा असिदा इसिंग असेंगबदु लुपलगा माना चाइबा होरे मागी लाइसोन तिनसोन अतैगी पोचै खरा अमसु मना असिदा थनबिबा कोल अमदा हापचिल्ले अदुगा माना माहि सोन सोनना नुपी असिदा खिक्क मतम असिदा होजिकि नुपी मचा मेम तोमिसे तोंगान सक्तम तोंगान सकलोल अम ओरले हदमुक्ति खोंजेल असे इपिक पिकप खोंजेल अमदा वा ngang होरले याम नुक्सिब अंगांग अबि खोंजेलदा माना नहे कप कपतुन वाहरे अैगी माना अैबु लुना तौबीदे अैबु फुई माना अैबु मबुकसु इनबीदे अैबु फुई हादुना कप होरे मसिगी वासि ताबदा ममा मपा अनिसे यामना ngai aduga makhoigi lekai adumaktadagi ahal amanisu ngasiga thodo ase yenglibani makhoisu yamna ngai karino angang asina haribasibu hadun hari masidagi angang asina kap kaptuna wari sing pangtamda tamba pangang da ngang hore imana aibu maga tuminnade mana phamung makhada aibu tumhallaga thami aina puklamduna kappa matamdasu imana thousade karigumbada aingonda pangchaidi chai mana phui imana aibu halle imana aibu nangda sikhro adum hai asigumba yamna ngakpa wa kayam harakpadagi amaibsin hangnari nang kanano kanagi thawaino aduga matau karam tawna nang asida changliba masidagi nupi macha se ahan matamda kanagi machano karino haiba sungai haidu haiba sungya yadre pakhum bibigi muhutta nupi macha se tongan saklo lamada tongan mawong amada dum wangangi nakhoigi sagai se aina tumna hatgani sagai gi mi khutima aina awaba tahangani asigumba wangak ta hari amaibsin hai aduguma phattaba thabatu tawgano hayu nang kanagi mungda pokpano
ꯑꯗꯨꯒ ꯃꯇꯧ ꯀꯔꯝ ꯇꯧꯅ ꯅꯪ ꯁꯤꯕꯅꯣ? ꯑꯁꯦꯡꯕ ꯅꯪꯒꯤ ꯃꯔꯝ ꯍꯥꯏꯌꯨ. ꯅꯪꯒꯤ ꯃꯇꯦꯡ ꯄꯥꯡꯒꯦ ꯍꯥꯏꯗꯨꯅ ꯑꯃꯥꯏꯕꯁꯤꯅ ꯋꯥ ꯍꯥꯏ. ꯑꯗꯨꯕꯨ ꯍꯥꯏꯗꯣꯛꯎ ꯍꯥꯏꯕ ꯁꯨꯡꯌꯥ ꯌꯥꯗꯦ. ꯑꯩꯒꯤ ꯏꯃꯥꯁꯨ ꯑꯩꯅ ꯍꯥꯠꯀꯅꯤ. ꯅꯈꯣꯏꯅ ꯃꯇꯦꯡ ꯄꯥꯡꯗ꯭ꯔꯁꯨ ꯑꯩꯅ ꯍꯥꯠꯀꯅꯤ ꯍꯥꯏꯗꯨꯅ ꯍꯥꯏꯔꯛꯏ. ꯑꯃꯥꯏꯕꯁꯤꯅ ꯐꯅ ꯀꯟꯅ ꯑꯗꯨꯒꯤ ꯋꯥꯗꯨ ꯅꯠꯇꯕ ꯑꯁꯦꯡꯕ ꯄꯥꯎꯈꯨꯝ ꯄꯤꯅꯕ ꯍꯥꯏꯔꯝꯃꯤ. ꯑꯗꯨꯕꯨ ꯅꯨꯄꯤ ꯃꯆꯥ ꯃꯦꯝꯇꯣꯝꯕꯤꯒꯤ ꯍꯛꯆꯥꯡꯅ ꯆꯪꯂꯤꯕ ꯊꯋꯥꯏ ꯑꯁꯤꯅꯗꯤ ꯁꯨꯡꯌꯥ ꯌꯥꯗ꯭ꯔꯦ. ꯃꯁꯤꯗꯒꯤ ꯑꯃꯥꯏꯕꯁꯤꯅ ꯁꯥꯎꯗꯨꯅ ꯃꯍꯥꯛꯅ ꯑꯀꯟꯅ ꯃꯍꯩ ꯁꯣꯜꯂꯤ. ꯑꯗꯨꯒ ꯇꯥꯏꯔꯦꯟ ꯃꯁꯥꯗꯨꯅ ꯌꯥꯝꯅ ꯀꯟꯅ ꯀꯜꯂꯛꯄ ꯃꯇꯝ ꯑꯁꯤꯗꯗꯤ ꯃꯍꯥꯛꯅ ꯃꯆꯤꯟ ꯑꯁꯤꯅ ꯀꯟꯅ ꯂꯥꯎꯗꯨꯅ ꯃꯥꯅ ꯍꯥꯏꯔꯛꯏ. ꯇꯝꯐꯥ ꯁꯅꯥ, ꯇꯝꯐꯥ ꯁꯅꯥ, ꯑꯩ ꯅꯪꯕꯨ ꯍꯥꯠꯀꯅꯤ. ꯅꯪꯅ ꯑꯩꯕꯨ ꯊꯤꯅ ꯇꯧꯕꯅꯤ. ꯅꯪꯅ ꯑꯩꯕꯨ ꯂꯨꯅ ꯇꯧꯗꯕꯅꯤ. ꯑꯩ ꯅꯪꯕు ꯍꯥꯠꯀꯅꯤ ꯍꯥꯏꯗꯨꯅ ꯍꯥꯏꯔꯛꯄꯅꯤ. ꯃꯇꯝ ꯑꯁꯤꯗ ꯇꯝꯐꯥ ꯁꯅꯥ ꯍꯥꯏꯕ ꯋꯥ ꯑꯁꯤ ꯍꯥꯏꯔꯛꯄ ꯃꯇꯝ ꯑꯁꯤꯗꯅꯤ ꯃꯈꯣꯏꯁꯤꯡ ꯑꯁꯤ ꯃꯨꯟꯅ ꯌꯦꯡꯅꯕ ꯍꯧꯈ꯭ꯔꯦ. ꯑꯃꯥꯏꯕꯁꯤꯅ, ꯇꯥꯔꯕ꯭ꯔꯥ ꯅꯈꯣꯏ? ꯇꯝꯐꯥ ꯁꯅꯥ ꯍꯥꯏꯔꯤꯕꯁꯤꯕꯨ ꯀꯅꯥꯅꯣ? ꯃꯥꯅ ꯄꯜꯂꯤꯕ ꯃꯤꯡ ꯑꯁꯤ ꯃꯥꯒꯤ ꯃꯃꯥꯒꯤ ꯃꯃꯤꯡ ꯑꯣꯏꯒꯗꯧꯔꯤꯕꯅꯤ. ꯇꯝꯐꯥ ꯁꯅꯥ ꯍꯥꯏꯔꯤꯕꯁꯤ ꯂꯩꯀꯥꯏ ꯑꯁꯤꯗ ꯂꯩꯕ꯭ꯔꯥ? ꯑꯗꯨꯝꯅ ꯍꯥꯏꯔꯛꯄ ꯃꯇꯝ ꯑꯁꯤꯗꯗꯤ ꯃꯃꯥ ꯃꯄꯥ ꯑꯅꯤꯁꯦ ꯄꯥꯎꯈꯨꯝ ꯀꯔꯤꯃꯠꯇ ꯄꯤꯈꯤꯗ꯭ꯔꯦ. ꯊꯪꯅꯕꯗ ꯐꯝꯂꯤꯕ ꯑꯍꯜ ꯑꯅꯤ ꯑꯗꯨꯅ ꯍꯥꯏꯔꯛꯏ. ꯂꯩ. ꯂꯩꯔꯛ ꯑꯁꯤꯒꯤ ꯃꯆꯤꯟꯗ ꯂꯩꯍꯧꯕ ꯄꯨꯈ꯭ꯔꯤ ꯂꯩꯕ ꯊꯣꯡꯒꯥꯜ ꯑꯗꯨꯅꯤ. ꯑꯩꯈꯣꯏꯒꯤꯗꯤ ꯁꯥꯒꯩꯅꯤ. ꯇꯝꯐꯥ ꯁꯅꯥꯒꯤ ꯌꯨꯝꯗ ꯀꯔꯤ ꯇꯧꯔꯕꯒꯦ? ꯑꯃꯥꯏꯕꯁꯤꯅ ꯍꯥꯏꯔꯛꯏ. ꯇꯝꯐꯥ ꯁꯅꯥ ꯍꯥꯏꯔꯤꯕ ꯅꯨꯄꯤꯗꯨꯒꯤ ꯃꯆꯥ ꯂꯩꯈꯤꯗꯕ ꯌꯥꯎꯕ꯭ꯔꯥ? ꯋꯥꯁꯤ ꯍꯥꯏꯔꯛꯄ ꯃꯇꯝ ꯑꯁꯤꯗ ꯃꯃꯥ ꯃꯄꯥ ꯑꯅꯤꯗꯤ ꯀꯔꯤꯃꯠꯇ ꯈꯨꯝꯗ꯭ꯔꯦ. ꯑꯍꯜ ꯑꯃꯅ ꯈꯨꯝꯃꯤ. ꯌꯥꯎꯏ. ꯑꯗꯨꯗꯤ ꯊꯥ 5-6 ꯐꯔꯝꯂꯒꯅꯤ. ꯍꯟꯗꯛ ꯂꯩꯀꯥꯏꯁꯤꯗ ꯁꯤꯔꯤꯕꯁꯤꯗꯤ ꯑꯍꯜꯅꯤ. ꯃꯇꯝ ꯑꯁꯤꯗ ꯑꯃꯥꯏꯕꯁꯤꯅ ꯈꯨꯝꯃꯤ. ꯃꯥꯒꯤ ꯂꯩꯈꯤꯗ꯭ꯔꯤꯕ ꯃꯆꯥ ꯑꯗꯣ ꯀꯌꯥꯝ ꯆꯥꯎꯔꯕ ꯃꯇꯨꯡꯗꯅꯣ? ꯑꯍꯜ ꯑꯗꯨꯅ ꯈꯨꯝꯃꯛꯏ. ꯌꯥꯝꯅ ꯀꯟꯅ ꯆꯥꯎꯈꯤꯕꯁꯨ ꯅꯠꯇꯦ. ꯆꯍꯤ 1 ꯐꯥꯗ꯭ꯔꯤꯉꯩ ꯃꯅꯨꯡꯗ ꯑꯗꯨꯝ ꯂꯩꯈꯤꯗ꯭ꯔꯦ ꯍꯥꯏꯗꯨꯅ ꯄꯥꯎ ꯇꯥꯏ. ꯃꯩ ꯆꯪꯗꯕ ꯑꯣꯏꯕꯅꯤꯅ ꯃꯈꯣꯏꯅ ꯑꯗꯨꯝ ꯃꯊꯧ ꯃꯉꯝ ꯄꯥꯡꯊꯣꯛꯂꯒ ꯐꯨꯝꯈ꯭ꯔ ꯃꯥꯜꯂꯦ. ꯃꯁꯤꯗꯒꯤ ꯑꯃꯥꯏꯕꯁꯤꯅ ꯍꯥꯏꯔꯔꯦ. ꯑꯩ ꯋꯥꯈꯜ ꯇꯥꯔꯔꯦ. ꯃꯈꯣꯏꯒꯤ ꯄꯣꯛꯂꯤꯕ ꯑꯉꯥꯡ, ꯂꯩꯈꯤꯗ꯭ꯔꯤꯕ ꯑꯉꯥꯡ ꯑꯗꯣ ꯉꯁꯤꯗꯤ ꯅꯨꯄꯤ ꯃꯆꯥ ꯑꯁꯤꯗ ꯃꯥꯒꯤ ꯊꯋꯥꯏ ꯑꯗꯨ ꯆꯪꯂꯔꯦ. ꯑꯗꯨꯗꯤ ꯇꯝꯐꯥ ꯁꯅꯥ ꯍꯥꯏꯔꯤꯕ ꯅꯨꯄꯤ ꯑꯁꯤ ꯎꯅꯕ ꯊꯦꯡꯅꯕ ꯃꯊꯧ ꯇꯥꯏ. ꯍꯧꯖꯤꯛ ꯃꯇꯝꯕꯨꯗꯤ ꯈꯔ ꯊꯦꯡꯂꯦ. ꯅꯈꯣꯏ ꯀꯅꯥꯅꯣ ꯑꯃꯅꯤ ꯆꯠꯂꯒ ꯇꯝꯐꯥ ꯁꯅꯥ ꯑꯃꯗꯤ ꯃꯥꯒꯤ ꯅꯨꯄꯥꯗꯣ ꯑꯃꯨꯛꯇ ꯀꯧꯔꯛꯄ ꯌꯥꯒꯗ꯭ꯔꯥ? ꯑꯉꯥꯡ ꯑꯁꯤꯕꯨ ꯂꯥꯌꯦꯡꯕꯗ ꯐꯍꯟꯒꯦ ꯍꯥꯏꯔꯕꯗꯤ ꯃꯈꯣꯏ ꯑꯅꯤꯒꯤ ꯃꯊꯧꯁꯨ ꯌꯥꯝꯅ ꯇꯉꯥꯏ ꯐꯗꯦ. ꯑꯗꯨꯒ ꯀꯔꯤꯒꯨꯝꯕ ꯇꯥꯟꯊꯣꯛꯄ ꯉꯝꯗꯕ ꯇꯥꯔꯒꯗꯤ ꯅꯈꯣꯏꯒꯤ ꯁꯥꯒꯩ ꯅꯥꯇꯩꯗ ꯌꯥꯝꯅ ꯁꯥꯊꯤꯅ ꯑꯋꯥꯕ ꯑꯃꯗꯤ ꯂꯩꯔꯛ ꯂꯩꯀꯥꯏ ꯑꯁꯤꯗ ꯑꯃꯨꯛ ꯍꯦꯟꯅ ꯈꯨꯗꯣꯡꯊꯤꯕꯁꯨ ꯅꯪꯒꯗꯧꯔꯤꯕꯅꯤ. ꯑꯃꯨꯛꯇꯪ ꯀꯧꯗꯨꯅ ꯑꯃꯨꯛꯇꯪ ꯍꯥꯏꯔꯒ ꯌꯦꯡꯁꯤ. ꯃꯁꯤꯗꯒꯤ ꯑꯍꯜ ꯑꯅꯤ ꯑꯗꯣ ꯑꯩꯈꯣꯏ ꯀꯧꯔꯨꯒꯦ ꯍꯥꯏꯗꯨꯅ ꯃꯈꯣꯏ ꯆꯠꯈꯤ. ꯁꯤꯗꯅ ꯀꯔꯤ ꯀꯝꯗꯧꯔꯤ? ꯃꯦꯝꯇꯣꯝꯕꯤꯒꯤ ꯃꯁꯥꯗ ꯆꯪꯂꯤꯕ ꯑꯉꯥꯡ ꯑꯗꯨꯒꯤ ꯊꯋꯥꯏ ꯑꯗꯨꯗꯤ ꯃꯦꯝꯇꯣꯝꯕꯤꯒꯤ ꯃꯁꯥꯗ ꯌꯥꯎꯕꯅꯤꯅ ꯃꯥꯅ ꯍꯔꯥꯎꯕ ꯐ꯭ꯔꯪ ꯆꯣꯡꯕ ꯃꯇꯝꯗ ꯃꯦꯝꯇꯣꯝꯕꯤꯁꯨ ꯑꯗꯨꯝ ꯆꯣꯡꯂꯕꯅꯤ. ꯃꯦꯝꯇꯣꯝꯕꯤ ꯃꯥꯒꯤ ꯃꯆꯤꯟꯗꯒꯤ ꯄꯉꯥꯡꯗ ꯉꯥꯡꯕ ꯍꯧꯔꯛꯂꯦ, ꯄꯪꯍꯥꯏꯗ ꯍꯥꯏꯕ ꯍꯧꯔꯛꯂꯦ. ꯂꯥꯛꯂꯒꯅꯤ. ꯐꯠꯇꯕ ꯇꯝꯐꯥ ꯁꯅꯥ ꯂꯥꯛꯂꯒꯅꯤ. ꯂꯥꯛꯂꯒꯅꯤ ꯍꯥꯏꯗꯨꯅ ꯃꯍꯥꯛꯇꯤ ꯅꯨꯡꯉꯥꯏꯕꯅ ꯃꯁꯥ ꯄꯨꯝꯕ ꯀꯩꯅꯣꯝꯃ ꯇꯧꯔꯕꯅꯤ. ꯑꯃꯥꯏꯕꯁꯤꯅ ꯃꯥꯅ ꯑꯗꯨꯝꯅ ꯆꯣꯡ ꯐꯜꯂꯤꯕ ꯋꯥ ꯉꯥꯡꯂꯤꯕ ꯀꯌꯥ ꯑꯁꯦ ꯇꯨꯃꯤꯟꯅ ꯐꯥꯊꯅꯕ ꯍꯥꯏꯗꯨꯅ ꯂꯥꯏꯔꯣꯟ ꯁꯣꯟꯅ ꯅꯨꯄꯤ ꯑꯁꯤꯒꯤ ꯃꯁꯥꯗ ꯊꯥꯔꯤ. ꯃꯇꯝ ꯑꯁꯤꯗ ꯃꯦꯝꯇꯣꯝꯕꯤꯒꯤ ꯃꯁꯥꯁꯦ ꯌꯥꯝꯅ ꯋꯥꯕ ꯍꯥꯏꯕꯗꯨ ꯐꯥꯎꯔꯔꯦ. ꯁꯣꯝꯗꯅ ꯑꯍꯜ ꯑꯅꯤ ꯑꯁꯤ ꯇꯝꯐꯥ ꯁꯅꯥꯒꯤ ꯌꯨꯝꯗ ꯂꯥꯛꯂꯔꯦ. ꯃꯈꯣꯏꯒꯤ ꯁꯨꯃꯥꯡꯗ ꯂꯦꯞꯂꯕ ꯇꯨꯡꯗꯗꯤ ꯑꯍꯜ ꯑꯃꯅ ꯇꯝꯐꯥ ꯁꯅꯥꯒꯤ ꯃꯤꯡꯗꯤ ꯀꯧꯗ꯭ꯔꯦ, ꯀꯨꯂꯥ ꯍꯥꯏꯗꯨꯅ ꯀꯧꯔꯛꯏ. 3-4 ꯀꯧꯕꯗꯒꯤ ꯀꯨꯂꯥ ꯑꯁꯤ ꯊꯣꯡ ꯍꯥꯡꯗꯣꯔꯛꯏ. ꯈꯨꯔꯥ ꯑꯅꯤ, ꯀꯔꯤ ꯂꯩꯕ ꯌꯥꯎꯔꯒꯦ? ꯊꯦꯡꯂꯕ ꯅꯨꯃꯤꯗꯥꯡ ꯑꯁꯤꯗ ꯂꯥꯛꯂꯤꯕꯁꯤꯅ? ꯑꯍꯜ ꯑꯃꯅ ꯍꯥꯏꯔꯛꯏ. ꯀꯨꯂꯥ, ꯁꯥꯟꯅꯗꯕ ꯌꯥꯗꯕ ꯑꯔꯨꯕ ꯋꯥꯔꯤ ꯑꯃ ꯂꯩꯔꯦꯅꯦꯍꯦ. ꯂꯥꯎꯅꯦ, ꯑꯃꯨꯛꯇ ꯀꯣꯝꯊꯔꯛꯎꯅꯦ ꯍꯥꯏꯗꯨꯅ ꯁꯨꯃꯥꯡ ꯑꯁꯤꯗ ꯂꯦꯞꯍꯜꯂꯒ ꯋꯥꯔꯤꯁꯤ ꯁꯥꯕ ꯍꯧꯔꯛꯏ. ꯃꯃꯥꯡꯗ ꯊꯥ 5-6ꯀꯤ ꯃꯃꯥꯡꯗ ꯅꯈꯣꯏꯒꯤ ꯑꯉꯥꯡ ꯑꯃ ꯂꯩꯈꯤꯗꯦꯀꯣ? ꯀꯨꯂꯥꯁꯦ ꯋꯥꯗꯨ ꯍꯥꯏꯔꯛꯄꯗ ꯑꯍꯜ ꯑꯅꯤꯁꯤꯗ ꯃꯨꯟꯅ ꯌꯦꯡꯂꯒ ꯆꯨꯝꯃꯤ ꯈꯨꯔꯥ, ꯀꯩꯗꯧꯔꯒꯦ? ꯑꯍꯜ ꯑꯃꯅ ꯍꯥꯏꯔꯛꯏ. ꯑꯩꯈꯣꯏꯒꯤ ꯁꯥꯒꯩ ꯅꯥꯇꯩꯁꯦ ꯍꯦꯟꯅ ꯈꯨꯗꯣꯡꯊꯤꯕ ꯑꯋꯥꯕ ꯇꯥꯒꯗꯣꯔꯦꯅꯦ. ꯅꯈꯣꯏꯒꯤ ꯂꯩꯈꯤꯗ꯭ꯔꯤꯕ ꯑꯉꯥꯡ ꯑꯗꯨꯒꯤ ꯃꯊꯧ ꯃꯉꯝ ꯑꯗꯨꯕꯨ ꯐꯖꯅ ꯂꯣꯏꯁꯤꯟꯈꯤꯗꯕ꯭ꯔꯥ? ꯑꯉꯥꯡ ꯑꯗꯨ ꯉꯁꯤꯗꯤ ꯂꯩꯀꯥꯏ ꯑꯁꯤꯗ ꯀꯣꯏꯄꯥꯏ ꯄꯥꯏꯗꯨꯅ ꯃꯥꯒꯤ ꯊꯋꯥꯏꯁꯤ ꯂꯩꯔꯔꯦ. ꯃꯤ ꯑꯃꯗꯃꯛ ꯆꯪ ꯇꯧꯅꯔꯤꯕꯁꯤ ꯅꯈꯣꯏ ꯀꯔꯤꯃꯠꯇ ꯈꯪꯗꯕ꯭ꯔꯥ ꯍꯥꯏꯗꯨꯅ ꯍꯥꯏ. ꯀꯨꯂꯥ ꯋꯥꯗꯨ ꯍꯥꯏꯔꯛꯄꯗ ꯃꯁꯥꯗꯨ ꯍꯨꯃꯥꯡ ꯀꯥꯡꯉꯤ, ꯄꯥꯎꯈꯨꯝ ꯀꯔꯤꯃꯠꯇ ꯄꯤꯕ ꯉꯝꯗꯦ. ꯃꯥꯒꯤ ꯅꯨꯄꯤꯁꯨ ꯇꯞꯅ ꯊꯣꯡꯅꯤꯡ ꯃꯄꯥꯟ ꯑꯃ ꯊꯣꯔꯛꯏ. ꯇꯥꯕ꯭ꯔꯣ? ꯀꯅꯥ ꯂꯥꯛꯄꯅꯣ ꯍꯥꯏꯗꯨꯅ ꯃꯥ ꯊꯣꯛꯂꯛꯄꯅꯤ. ꯇꯝꯐꯥ ꯁꯅꯥ ꯊꯣꯔꯛꯄꯗꯨ ꯍꯦꯛ ꯎꯕꯗꯒꯤ ꯑꯍꯜ ꯑꯅꯤꯗꯨꯁꯨ ꯄꯦꯝꯃ, ꯇꯝꯐꯥ ꯁꯅꯥ, ꯂꯥꯎꯅꯦ, ꯀꯨꯝꯃꯛꯎ ꯂꯥꯎꯅꯦ ꯍꯥꯏꯗꯨꯅ ꯀꯨꯝꯍꯜꯂꯛꯏ. ꯃꯥꯗꯤ ꯂꯥꯇꯦꯟ ꯊꯥꯎꯃꯩ ꯑꯃ ꯄꯥꯏꯔ ꯀꯨꯝꯃꯛꯄꯅꯤ. ꯀꯨꯂꯥꯗꯤ ꯋꯥ ꯀꯔꯤꯃꯠꯇ ꯉꯥꯡꯕ ꯉꯝꯈꯤꯗ꯭ꯔꯦ, ꯃꯁꯥꯁꯤ ꯍꯨꯃꯥꯡꯅ ꯆꯨꯞ ꯂꯨꯞꯈ꯭ꯔꯕꯅꯤ. ꯃꯁꯤꯗꯒꯤ ꯑꯍꯜ ꯑꯃꯅ ꯑꯃꯨꯛ ꯇꯝꯐꯥ ꯁꯅꯥꯗ ꯍꯧꯖꯤꯛꯀꯤ ꯁꯥꯔꯤꯕ ꯋꯥꯔꯤꯁꯤꯒ ꯆꯞ ꯃꯥꯟꯅꯅ ꯁꯥꯔꯛꯏ.
ꯃꯁꯤꯗꯁꯨ ꯇꯝꯐꯥꯁꯅꯥꯁꯦ ꯋꯥ ꯀꯔꯤꯃꯇ ꯉꯥꯡꯕ ꯉꯝꯗ꯭ꯔꯦ, ꯃꯁꯥ ꯄꯨꯝꯕ ꯍꯨꯃꯥꯡ ꯀꯥꯡꯂꯕꯅꯤ꯫ ꯑꯍꯜ ꯑꯅꯤ ꯑꯁꯤꯅ ꯃꯦꯝꯇꯣꯝꯕꯤ ꯍꯥꯏꯔꯤꯕ ꯁꯥꯒꯩꯒꯤ ꯑꯉꯥꯡ ꯑꯣꯏꯔꯤꯕ ꯅꯨꯄꯤ ꯃꯆꯥ ꯑꯁꯤꯗ ꯃꯈꯣꯏꯒꯤ ꯁꯤꯈ꯭ꯔꯕ ꯑꯉꯥꯡ ꯑꯗꯨꯒꯤ ꯊꯋꯥꯏ ꯆꯪꯂꯦ ꯍꯥꯏꯗꯨꯅ ꯋꯥꯔꯤ ꯁꯥꯕ, ꯃꯈꯣꯏ ꯑꯅꯤꯕꯨ ꯃꯦꯝꯇꯣꯝꯕꯤꯒꯤ ꯌꯨꯝꯗ ꯆꯠꯂꯨꯁꯤ ꯍꯥꯏꯕ ꯃꯇꯝ ꯑꯁꯤꯗ ꯃꯇꯩ ꯃꯅꯥꯎ ꯑꯅꯤꯁꯦ ꯆꯠꯄ ꯇꯜꯂꯝꯃꯤ, ꯀꯤꯁꯨ ꯀꯤꯔꯝꯃꯤ꯫ ꯃꯈꯣꯏꯗꯤ ꯊꯧꯗꯣꯛꯁꯤꯡ ꯑꯁꯤ ꯍꯥꯟꯅꯅ ꯈꯪꯂꯕꯅꯤ, ꯃꯈꯣꯏꯅ ꯂꯩꯀꯥꯏ ꯑꯁꯤꯒꯤ ꯃꯤꯌꯥꯝꯅ ꯇꯛꯊꯣꯛꯈꯤꯗꯕꯅꯤ, ꯍꯥꯏꯗꯣꯛꯈꯤꯗꯕꯅꯤ꯫ ꯃꯈꯣꯏꯅ ꯆꯠꯄ ꯇꯜꯂꯤꯕ, ꯃꯈꯣꯏꯅ ꯂꯥꯛꯄ ꯇꯜꯂꯤꯕꯒꯤ ꯃꯔꯝꯗꯤ ꯑꯇꯩ ꯑꯃꯠꯇ ꯅꯠꯇꯦ꯫ ꯑꯉꯥꯡ ꯑꯗꯨ ꯂꯩꯈꯤꯗ꯭ꯔꯕ ꯇꯨꯡꯗ ꯃꯈꯣꯏꯒꯤ ꯌꯨꯝ ꯑꯁꯤꯒꯤ ꯑꯀꯣꯏꯕꯗ ꯌꯥꯝꯅ ꯁꯥꯊꯤꯅ ꯇꯝꯅꯕ ꯀꯌꯥ ꯑꯃ ꯇꯧꯈꯤ꯫ ꯃꯃꯥ ꯑꯁꯤꯒꯤ ꯃꯪꯂꯥꯟꯗꯃꯛꯁꯨ ꯃꯆꯥꯁꯦ ꯇꯣꯏꯅ ꯇꯣꯏꯅ ꯂꯥꯛꯇꯨꯅ ꯃꯃꯥꯁꯤꯅ ꯇꯨꯝꯂꯤꯉꯩ ꯃꯥꯒꯤ ꯃꯈꯨꯠꯇ ꯃꯈꯣꯡꯗ ꯂꯦꯛꯈꯤꯕꯒꯤ ꯋꯥꯔꯤ ꯀꯌꯥ ꯑꯃ ꯃꯥꯒꯤ ꯅꯨꯄꯥꯗ ꯇꯝꯈ꯭ꯔꯕꯅꯤ꯫ ꯅꯨꯄꯥ ꯑꯁꯤꯅ ꯐꯃꯨꯡꯒꯤ ꯃꯣꯟꯕꯥꯛ ꯃꯈꯥꯗ ꯐꯥꯎꯕ ꯂꯧꯔꯤ ꯊꯥꯡꯅꯆꯤꯡꯕ ꯑꯇꯩ ꯄꯣꯠꯂꯝ ꯀꯌꯥ ꯑꯃ ꯊꯝꯗꯨꯅ ꯑꯁꯤꯒꯨꯝꯕ ꯐꯠꯇꯕꯁꯤꯡ ꯑꯁꯤ ꯎꯗꯅꯕ ꯇꯧꯈ꯭ꯔꯕꯅꯤ꯫ ꯂꯣꯟꯅ ꯃꯈꯣꯏꯅ ꯑꯃꯥꯏꯕ ꯇꯥꯅꯕ ꯀꯌꯥ ꯑꯃ ꯇꯧꯈꯤ꯫ ꯃꯁꯤꯗ ꯀꯧꯔꯒ ꯇꯧꯕ ꯅꯠꯇꯦ, ꯑꯇꯣꯞꯄꯗ ꯆꯠꯂꯒ ꯇꯧꯔꯨꯕꯅꯤ꯫ ꯂꯩꯈꯤꯗ꯭ꯔꯕ ꯃꯇꯨꯡ ꯊꯥ ꯑꯃꯅꯤꯁꯦ ꯃꯈꯣꯏꯒꯤ ꯌꯨꯝꯒꯤ ꯑꯀꯣꯏꯕꯁꯤꯗ ꯇꯝꯅꯕ ꯃꯥꯒꯤ ꯅꯨꯄꯥꯅ ꯊꯦꯡꯅ ꯍꯜꯂꯛꯄ ꯃꯇꯝꯗꯁꯨ ꯄꯤꯛꯂꯤꯕ ꯄꯣꯛꯄꯗ ꯉꯥꯏꯔꯤꯕ ꯑꯉꯥꯡ ꯑꯃꯅ ꯇꯨꯡ ꯏꯜꯂꯛꯈꯤꯕꯒꯤ ꯋꯥꯔꯤ ꯀꯌꯥ ꯑꯃ ꯂꯩꯈ꯭ꯔꯕꯅꯤ꯫ ꯃꯇꯩ ꯃꯅꯥꯎ ꯃꯈꯣꯏꯅꯤꯗ ꯈꯪꯅꯕꯅꯤ꯫ ꯃꯈꯣꯏꯒꯤ ꯂꯩꯈꯤꯗ꯭ꯔꯕ ꯑꯉꯥꯡ ꯑꯗꯨꯅ ꯇꯧꯔꯤꯕꯅꯤ ꯍꯥꯏꯕꯁꯦ ꯃꯈꯣꯏ ꯂꯣꯏꯅ ꯈꯪꯉꯤ, ꯀꯅꯥꯃꯠꯇꯗ ꯍꯥꯏꯗꯣꯛꯇꯦ꯫ ꯃꯈꯣꯏꯅ ꯀꯣꯏꯅ ꯀꯣꯏꯅ ꯆꯠꯇꯨꯅ ꯑꯍꯩꯕ ꯑꯃꯥꯏꯕ ꯇꯥꯟꯅꯗꯨꯅ ꯀꯣꯟꯅꯊꯪꯗ ꯖꯟꯇ꯭ꯔ ꯁꯤꯕ, ꯌꯨꯝꯒꯤ ꯑꯀꯣꯏꯕꯗ ꯀꯔꯤ ꯀꯔꯤꯅꯣ ꯈꯔ ꯊꯥꯗꯣꯛꯈꯤꯕ ꯀꯌꯥ ꯑꯃ ꯇꯧꯕꯗꯒꯤ ꯃꯈꯣꯏꯒꯤ ꯌꯨꯝꯗꯃꯗꯤ ꯃꯈꯣꯏꯗ ꯆꯠꯈꯤꯗꯕꯅꯤ꯫ ꯑꯗꯨꯕꯨ ꯑꯉꯥꯡ ꯑꯗꯨꯒꯤ ꯊꯋꯥꯏ ꯑꯗꯨꯗꯤ ꯃꯈꯣꯏꯒꯤ ꯂꯩꯔꯛ ꯂꯩꯀꯥꯏ ꯑꯁꯤꯗ ꯑꯗꯨꯃꯛ ꯀꯣꯏꯄꯥꯏ ꯄꯥꯗꯨꯅ ꯑꯃꯗꯤ ꯃꯈꯣꯏꯒꯤ ꯍꯦꯛ ꯊꯣꯡꯒꯥꯟ ꯃꯆꯤꯟꯗ ꯂꯩꯔꯤꯕ ꯄꯨꯈ꯭ꯔꯤ ꯑꯁꯤꯗ ꯃꯥꯒꯤ ꯁꯥꯟꯅꯐꯝ ꯑꯗꯨꯝ ꯑꯣꯏꯔꯤꯕꯅꯤ꯫ ꯑꯗꯨꯕꯨ ꯍꯧꯖꯤꯛꯇꯤ ꯑꯍꯜ ꯑꯅꯤ ꯑꯁꯤꯅ ꯑꯁꯨꯝꯅ ꯋꯥꯔꯤ ꯁꯥꯔꯛꯄ ꯃꯇꯝꯗ ꯃꯈꯣꯏ ꯑꯅꯤ ꯑꯁꯦ ꯂꯥꯛꯄ ꯀꯤꯔꯝꯃꯤ, ꯆꯠꯄ ꯀꯤꯔꯝꯃꯤ꯫ ꯑꯗꯨꯕꯨ ꯁꯥꯒꯩ ꯑꯁꯤꯒꯤ ꯑꯋꯥꯕ ꯈꯨꯗꯣꯡꯊꯤꯕ ꯇꯥꯗꯅꯕꯅꯤ, ꯃꯇꯨꯡꯗ ꯍꯦꯟꯅ ꯈꯨꯗꯣꯡꯊꯤꯕ ꯑꯋꯥꯕ ꯇꯥꯔꯛꯀꯗꯣꯔꯦ, ꯅꯈꯣꯏ ꯑꯃꯨꯛꯇ ꯂꯥꯎ ꯍꯥꯏꯗꯨꯅ ꯍꯥꯏꯔꯛꯄꯗꯒꯤ ꯑꯅꯤ ꯑꯁꯦ ꯀꯤꯅ ꯀꯤꯅ ꯂꯥꯛꯑꯝꯃꯤ꯫ ꯇꯝꯐꯥꯁꯅꯥ ꯑꯃꯗꯤ ꯀꯨꯂꯅ ꯃꯦꯝꯇꯣꯝꯕꯤ ꯈꯣꯏꯒꯤ ꯊꯣꯡꯒꯥꯜꯒꯤ ꯃꯈꯣꯏꯒꯤ ꯀꯣꯟꯊꯣꯡ ꯑꯗꯨ ꯍꯦꯛ ꯂꯥꯟꯁꯤꯜꯂꯛꯄꯗꯒꯤ ꯍꯧꯔꯦ ꯏꯃꯨꯡꯗ ꯂꯩꯔꯤꯕ ꯃꯦꯝꯇꯣꯝꯕꯤꯒꯤ ꯃꯁꯥꯗ ꯌꯥꯎꯔꯤꯕ ꯑꯉꯥꯡ ꯑꯗꯨꯒꯤ ꯊꯋꯥꯏ ꯑꯗꯨꯗꯤ ꯁꯥꯎꯝ ꯑꯗꯨ ꯐꯪꯂꯔꯕꯅꯤ꯫ ꯂꯥꯛꯂꯔꯦ, ꯂꯥꯛꯂꯔꯦ, ꯂꯥꯎ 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 ꯍꯥꯏꯗꯨꯅ ꯍꯦꯛꯇ ꯃꯁꯥꯁꯦ ꯃꯊꯦꯛ ꯃꯊꯦꯛ ꯊꯦꯛꯇꯨꯅ ꯃꯈꯣꯏ ꯑꯅꯤꯕꯨ ꯇꯔꯥꯝꯅ ꯑꯣꯛꯄꯒꯤ ꯃꯑꯣꯡ ꯑꯃ ꯇꯧꯔꯔꯦ꯫ ꯃꯇꯝ ꯑꯁꯤꯗ ꯃꯦꯝꯇꯣꯝꯕꯤꯒꯤ ꯃꯃꯥ ꯃꯄꯥ ꯑꯅꯤꯁꯦ ꯌꯥꯝꯅ ꯀꯤꯔꯝꯃꯤ꯫ ꯑꯃꯥꯏꯕꯁꯤꯅ ꯑꯁꯨꯝꯅ ꯃꯦꯝꯇꯣꯝꯕꯤꯅ ꯆꯣꯡꯂꯤꯕ ꯍꯥꯏꯔꯤꯕ ꯀꯌꯥꯁꯦ ꯅꯦꯝꯊꯅꯕ ꯌꯥꯝꯅ ꯀꯟꯅ ꯍꯣꯠꯅꯩ꯫ ꯉꯥꯏꯍꯥꯛꯇꯪꯒꯤ ꯃꯇꯨꯡꯗꯗꯤ ꯑꯍꯜ ꯑꯅꯤꯁꯤꯒ ꯂꯣꯏꯅꯅ ꯇꯝꯐꯥꯁꯅꯥ ꯑꯃꯗꯤ ꯃꯥꯒꯤ ꯅꯨꯄꯥ ꯀꯨꯜꯂ ꯃꯈꯣꯏ ꯄꯨꯟꯅ ꯆꯪꯂꯛꯂꯦ꯫ ꯃꯈꯣꯏ ꯑꯅꯤꯕꯨ ꯎꯕꯗꯒꯤ ꯍꯧꯔꯦ ꯃꯦꯝꯇꯣꯝꯕꯤꯒꯤ ꯃꯁꯥꯗ ꯄꯨꯜꯂꯤꯕꯁꯦ ꯍꯦꯛꯇ ꯅꯥꯟꯊꯣꯛꯅꯕ ꯑꯃꯗꯤ ꯇꯝꯐꯥꯁꯅꯥꯒꯤ ꯃꯥꯏꯀꯩ ꯇꯝꯅ ꯆꯣꯡꯁꯤꯜꯂꯒ ꯇꯝꯐꯥꯁꯅꯥꯕꯨ ꯆꯤꯛꯅꯤꯡꯕ ꯆꯥꯅꯤꯡꯕꯒꯤ ꯃꯇꯧ ꯑꯃ ꯇꯧꯔꯛꯂꯤꯕ꯫ ꯑꯗꯨꯕꯨ ꯃꯅꯥꯛꯁꯤꯗ ꯑꯃꯥꯏꯕ ꯂꯩꯕꯅꯤꯅ ꯐꯅ ꯀꯟꯅ ꯅꯨꯄꯤ ꯃꯆꯥ ꯑꯁꯤꯅ ꯆꯣꯡꯁꯤꯟꯅꯕ ꯑꯃꯗꯤ ꯈꯣꯠꯅꯤꯡꯅꯕ ꯍꯣꯠꯅꯕ ꯇꯥꯔꯕꯁꯨ ꯀꯔꯤꯃꯇ ꯉꯝꯂꯝꯗꯦ꯫ ꯑꯗꯨꯕꯨ ꯃꯥꯒꯤ ꯃꯃꯤꯠ ꯅꯥꯝꯃ ꯎꯏꯁꯤꯜꯂꯤꯕꯁꯤꯗꯤ ꯑꯗꯨꯃꯛ ꯄꯥꯡꯊꯣꯛꯇꯦ꯫ ꯌꯥꯝꯅ ꯁꯥꯊꯤꯕ, ꯌꯥꯝꯅ ꯉꯛꯄ ꯑꯃꯒꯤ ꯃꯑꯣꯡ ꯃꯇꯧꯗꯤ ꯑꯗꯨꯃꯛ ꯇꯧꯔꯔꯤ꯫ ꯑꯃꯥꯏꯕꯁꯤꯅ ꯇꯝꯐꯥꯁꯅꯥ ꯑꯃꯗꯤ ꯀꯨꯜꯂ ꯃꯈꯣꯏ ꯑꯅꯤꯁꯤ ꯐꯝꯍꯜꯂꯒ ꯋꯥ ꯍꯪꯕ ꯍꯧꯔꯛꯏ꯫ "ꯏꯕꯦꯝꯃ, ꯃꯧ, ꯍꯥꯏꯌꯨ, ꯉꯁꯤꯗꯤ ꯅꯈꯣꯏꯒꯤ ꯁꯥꯒꯩ ꯅꯥꯇꯩ ꯑꯁꯤ ꯍꯦꯟꯅ ꯁꯥꯊꯤꯕ ꯈꯨꯗꯣꯡꯊꯤꯕ ꯑꯃ ꯇꯥꯒꯗꯣꯔꯦ꯫ ꯅꯍꯥꯛꯀꯤ ꯇꯥꯏꯕꯪ ꯐꯥꯎꯈꯤꯕ ꯑꯉꯥꯡ ꯑꯗꯣ ꯀꯔꯤ ꯀꯔꯝ ꯇꯧꯈꯤ? ꯃꯗꯨꯒꯤ ꯋꯥꯔꯤꯁꯤꯡ ꯑꯗꯣ ꯑꯩꯉꯣꯟꯗ ꯈꯔ ꯈꯪꯍꯜꯂꯨ, ꯑꯩꯉꯣꯟꯗ ꯈꯔ ꯂꯤꯌꯨ" ꯍꯥꯏꯗꯨꯅ ꯍꯥꯏ꯫ ꯇꯝꯐꯥꯁꯅꯥ ꯉꯁꯤꯗꯤ ꯋꯥ ꯂꯣꯠꯄ ꯉꯝꯗ꯭ꯔꯦ꯫ ꯋꯥꯔꯤꯁꯤꯡ ꯑꯁꯤ ꯑꯆꯨꯝꯕ ꯂꯤꯔꯒꯦ ꯍꯥꯏꯗꯨꯅ ꯃꯍꯥꯛꯅ ꯃꯇꯦꯛ ꯃꯇꯦꯛ ꯂꯤꯕ ꯍꯧꯔꯛꯏ꯫ "ꯑꯩꯒꯤ ꯊꯥ 5-6ꯀꯤ ꯃꯃꯥꯡꯗ ꯂꯩꯈꯤꯗꯕ ꯏꯆꯥꯗꯣ, ꯃꯍꯥꯛꯅ ꯇꯥꯏꯕꯪ ꯈꯣꯡꯗꯥꯔꯛꯄ ꯃꯇꯝꯗ ꯑꯩꯒꯤ ꯏꯆꯥꯗꯨꯒꯤ ꯑꯣꯏ ꯊꯪꯕ ꯃꯃꯤꯠ ꯅꯥꯝꯃ ꯌꯥꯎꯗꯦ꯫ ꯏꯆꯥꯗꯣ ꯍꯦꯛ ꯌꯦꯡꯕꯗꯁꯨ ꯑꯀꯤꯕꯒꯤ ꯃꯁꯛ ꯑꯣꯏ꯫ ꯑꯗꯨꯒ ꯑꯉꯥꯡ ꯑꯗꯣ ꯑꯩꯅꯁꯨ ꯂꯩꯀꯥꯏꯒꯤ ꯃꯤꯌꯥꯝꯗ ꯑꯉꯥꯡ ꯑꯗꯨꯕꯨ ꯎꯍꯟꯕ ꯌꯥꯝꯅ ꯇꯟꯈꯤ, ꯀꯤꯁꯨ ꯌꯥꯝꯅ ꯀꯤꯈꯤ꯫ ꯑꯗꯨꯅ ꯃꯇꯝ ꯑꯌꯥꯝꯕꯗ ꯑꯩꯅ ꯑꯉꯥꯡ ꯑꯗꯣ ꯃꯉꯣꯟꯗ ꯐꯥꯎ ꯄꯨꯊꯣꯛꯇꯦ, ꯏꯃꯨꯡꯗ ꯁꯨꯝ ꯊꯝꯃꯤ꯫ ꯂꯩꯀꯥꯏꯒꯤ ꯃꯤꯁꯤꯡꯅ ꯑꯉꯥꯡ ꯌꯦꯡꯕ ꯂꯥꯛꯀꯦ ꯍꯥꯏꯔꯕꯁꯨ ꯑꯩꯅ ꯌꯦꯡꯍꯜꯂꯝꯗꯦ꯫ ꯑꯗꯨꯒ ꯑꯉꯥꯡ ꯑꯗꯣ ꯑꯩꯅ ꯌꯣꯛꯄꯁꯨ ꯇꯟꯈꯤ꯫ ꯑꯩꯅ ꯃꯥꯕꯨ ꯁꯤꯈ꯭ꯔꯕꯗꯤ ꯐꯅꯤꯗ ꯍꯥꯏꯗꯨꯅ ꯌꯥꯝꯅ ꯇꯣꯏꯅ ꯈꯟꯈꯤ, ꯃꯕꯨꯛ ꯐꯥꯎꯕ ꯅꯤꯡꯊꯤꯅ ꯄꯤꯊꯛꯈꯤꯗꯦ꯫ ꯁꯨꯝꯅ ꯋꯥꯔꯤ ꯃꯇꯦꯛ ꯑꯃ ꯂꯤꯔꯕ ꯇꯨꯡꯗ ꯃꯥꯒꯤ ꯋꯥꯔꯤꯁꯦ ꯂꯣꯏꯁꯤꯜꯂꯔꯦ꯫ ꯋꯥꯔꯤ ꯑꯁꯤ ꯂꯣꯏꯁꯤꯜꯂꯛꯄ ꯃꯇꯝꯗ ꯃꯦꯝꯇꯣꯝꯕꯤꯁꯦ ꯁꯥꯎꯒꯠꯂꯛꯏ꯫ "ꯅꯆꯤꯟ ꯊꯤꯕ, ꯅꯆꯤꯟ ꯊꯤꯕ, ꯍꯥꯏꯌꯨ, ꯑꯇꯩ ꯍꯥꯏꯌꯨ" ꯍꯥꯏꯗꯨꯅ ꯍꯦꯛꯇ ꯁꯪꯒꯠꯂꯒ ꯋꯥ ꯉꯥꯡꯂꯛꯏ꯫ ꯑꯃꯥꯏꯕꯁꯤꯅ ꯍꯥꯏ, "ꯋꯥꯔꯤꯗꯨ ꯑꯗꯨꯅ ꯂꯣꯏꯔꯕ꯭ꯔꯥ? ꯑꯇꯣꯞꯄ ꯀꯔꯤ ꯀꯔꯤ ꯋꯥꯔꯤ ꯌꯥꯎꯔꯤ? ꯑꯍꯦꯟꯕ ꯀꯔꯤ ꯌꯥꯎꯔꯤꯒꯦ? ꯌꯦꯡꯉꯨꯇꯨ, ꯅꯃꯥꯡꯗ ꯂꯩꯔꯤꯕ ꯅꯆꯥꯒꯨꯝꯂꯕ ꯅꯨꯄꯤ ꯃꯆꯥ ꯑꯁꯤꯗ ꯅꯪꯒꯤ ꯂꯩꯈꯤꯗ꯭ꯔꯕ ꯑꯉꯥꯡ ꯑꯗꯨꯒꯤ ꯊꯋꯥꯏ ꯆꯪꯂꯦ꯫ ꯃꯍꯥꯛ ꯁꯥꯎꯕꯅ ꯃꯩ ꯍꯧꯔꯦ꯫
ꯑꯆꯨꯝꯕ ꯑꯁꯦꯡꯕꯁꯤꯡ ꯑꯗꯣ ꯅꯪꯅ ꯍꯥꯏꯗꯣꯛꯎ ꯑꯇꯩ ꯅꯪꯅ ꯃꯥꯒꯤ ꯅꯨꯡꯉꯥꯏꯇꯕ ꯀꯔꯤ ꯇꯧꯈꯤ ꯃꯁꯤꯗꯒꯤ ꯇꯝꯐꯥꯁꯅꯥ ꯑꯗꯨꯝ ꯃꯊꯪ ꯍꯥꯏꯗꯣꯔꯛꯏ ꯑꯉꯥꯡ ꯑꯁꯤꯅ ꯌꯥꯝꯅ ꯀꯟꯅ ꯀꯞꯇꯨꯅ ꯃꯕꯨꯛ ꯂꯥꯝꯂ ꯐꯥꯎꯕꯗ ꯃꯥꯅ ꯐꯨꯈꯤꯕ ꯀꯌꯥ ꯑꯃ ꯇꯧꯕꯗꯁꯨ ꯍꯥꯏꯗꯣꯔꯛꯏ ꯊꯥ 4-5 ꯐꯥꯔꯛꯄ ꯃꯇꯝ ꯑꯗꯨꯗ ꯄꯤꯛꯂꯤꯕ ꯏꯅꯧ ꯅꯧꯔꯤꯕ ꯑꯉꯥꯡ ꯑꯗꯨꯗ ꯃꯥꯅ ꯅꯨꯡꯁꯤꯗꯕ ꯑꯃꯗꯤ ꯍꯥꯠꯅꯤꯡꯕꯒꯤ ꯃꯩꯅ ꯑꯉꯥꯡ ꯑꯗꯨꯒꯤ ꯃꯅꯪꯒꯟꯗ ꯃꯥꯒꯤ ꯃꯈꯨꯠꯇꯨꯅ ꯊꯥꯕ ꯃꯇꯝꯗ ꯉꯥꯡꯁꯪ ꯉꯥꯡꯅ ꯃꯃꯤ ꯇꯥꯈꯤꯕ ꯀꯌꯥ ꯑꯉꯥꯡ ꯑꯗꯣ ꯃꯥꯅ ꯀꯟꯅ ꯂꯥꯎꯈꯠꯄ ꯃꯇꯝꯗ ꯀꯞꯂꯝꯕ ꯑꯉꯥꯡ ꯑꯗꯣ ꯈꯪꯄ꯭ꯔꯦꯛ ꯈꯪꯗꯨꯅ ꯇꯨꯃꯤꯟ ꯂꯩꯈꯤꯕꯒꯤ ꯋꯥꯔꯤ ꯀꯌꯥ ꯑꯗꯣ ꯂꯣꯏꯅ ꯍꯥꯏꯗꯣꯔꯛꯈꯤ ꯂꯣꯏꯅ ꯇꯝꯊꯣꯔꯛꯈꯤ ꯀꯣꯟꯅ ꯊꯪꯗ ꯃꯃꯤꯠꯁꯨ ꯅꯥꯝꯃ ꯌꯥꯎꯗ꯭ꯔꯕ ꯃꯈꯣꯡ ꯃꯈꯨꯠꯁꯨ ꯏꯄꯩ ꯄꯩꯊꯦꯛꯄꯗꯧꯅ ꯇꯧꯔꯕ ꯃꯤꯑꯣꯏ ꯃꯤꯇꯧ ꯆꯥꯗ꯭ꯔꯕ ꯑꯉꯥꯡ ꯑꯁꯦ ꯃꯥꯅ ꯌꯣꯛꯄ ꯄꯥꯝꯗꯕꯗꯒꯤ ꯅꯣꯡꯃ ꯃꯥꯒꯤ ꯅꯨꯄꯥꯅ ꯊꯕꯛ ꯁꯨꯕ ꯆꯠꯈꯤꯕ ꯃꯥꯅ ꯆꯦꯛꯀꯣꯟꯅ ꯆꯦꯛꯃꯩ ꯊꯥꯔꯒ ꯂꯩꯈꯤꯕ ꯃꯇꯝ ꯑꯗꯨꯗꯅꯤ ꯇꯝꯐꯥꯁꯅꯥꯅ ꯃꯥꯒꯤ ꯑꯉꯥꯡ ꯑꯁꯤ ꯂꯣꯏꯅꯅ ꯇꯨꯃꯤꯟꯅꯕ ꯃꯇꯝꯗ ꯑꯉꯥꯡ ꯑꯗꯣ ꯃꯥꯅ ꯃꯣꯟꯅ ꯃꯦꯜꯂꯒ ꯍꯥꯠꯈꯤꯕꯅꯤ ꯃꯗꯨꯒꯤ ꯋꯥꯔꯤ ꯐꯥꯎꯕ ꯍꯥꯏꯔꯛꯏ ꯃꯗꯨꯒꯤ ꯋꯥꯔꯤ ꯑꯗꯣ ꯍꯦꯛ ꯂꯤꯕ ꯂꯣꯏꯁꯤꯜꯂꯛꯄ ꯃꯇꯝꯗꯅꯤ ꯃꯦꯝꯇꯣꯝꯕꯤꯁꯦ ꯍꯦꯛꯇ ꯁꯥꯎꯕꯅ ꯃꯩ ꯍꯧꯗꯨꯅ ꯃꯥꯒꯤ ꯊꯧꯔꯤ ꯐꯥꯔꯝꯕꯁꯤ ꯐꯥꯎꯕ ꯄꯠ ꯊꯥꯗꯠꯂꯗꯨꯅ ꯇꯝꯐꯥꯁꯅꯥꯒꯤ ꯃꯅꯥꯛꯇ ꯆꯣꯡꯁꯤꯜꯂꯛꯈ꯭ꯔꯦ ꯑꯗꯨꯒ ꯇꯝꯐꯥꯁꯅꯥ ꯑꯁꯤꯕꯨ ꯍꯥꯠꯀꯅꯤ ꯍꯥꯏꯗꯨꯅ ꯃꯥꯅ ꯈꯧꯔꯤ ꯆꯠꯄ ꯍꯧꯔꯛꯏ ꯂꯩꯔꯤꯕ ꯃꯌꯥꯝ ꯑꯁꯤꯅ ꯃꯦꯝꯇꯣꯝꯕꯤꯒꯤ ꯃꯈꯨꯠ ꯑꯁꯦ ꯂꯥꯛꯅ ꯐꯥꯅꯗꯨꯅ ꯑꯃꯗꯤ ꯀꯨꯜꯂꯅ ꯐꯥꯎꯕ ꯐꯥꯗꯨꯅ ꯍꯦꯛꯇ ꯃꯗꯨ ꯇꯧꯗꯅꯕ ꯍꯣꯠꯅꯔꯛꯏ ꯌꯥꯝꯅ ꯋꯥꯕꯒꯤ ꯃꯇꯧ ꯑꯃ ꯑꯣꯏꯈꯤ ꯇꯝꯐꯥꯁꯅꯥ ꯁꯣꯔꯍꯣꯟꯕ ꯌꯥꯝꯅ ꯋꯥꯈꯤ ꯑꯃꯥꯏꯕꯗꯨꯒꯤ ꯀꯜꯂꯕ ꯃꯍꯩ ꯑꯃꯒꯤ ꯃꯇꯦꯡꯅ ꯎꯆꯤꯟ ꯅꯥꯆꯤꯟꯅ ꯃꯉꯣꯟꯗ ꯐꯥꯔꯤꯕ ꯌꯥꯜꯂꯤꯕ ꯀꯌꯥ ꯑꯗꯣ ꯊꯥꯗꯣꯛꯈ꯭ꯔꯦ ꯑꯃꯨꯛ ꯍꯟꯅ ꯃꯦꯝꯇꯣꯝꯕꯤ ꯑꯁꯦ ꯄꯨꯜꯂꯒ ꯊꯝꯈ꯭ꯔꯦ ꯇꯝꯐꯥꯁꯅꯥ ꯄꯪꯀꯞꯇ ꯀꯞꯄꯤ ꯃꯥ ꯄꯥꯈꯠꯄꯅ ꯀꯩꯅꯣꯝꯃ ꯇꯧꯏ ꯑꯃꯥꯏꯕꯁꯤꯅ ꯃꯈꯥ ꯇꯥꯅ ꯍꯥꯏꯔꯛꯏ ꯑꯉꯥꯡ ꯑꯗꯨ ꯂꯩꯈꯤꯗ꯭ꯔꯕ ꯇꯨꯡ ꯅꯈꯣꯏꯅ ꯐꯨꯝꯕꯒꯤ ꯊꯕꯛ ꯇꯧꯈꯤꯕ ꯑꯃꯗꯤ ꯃꯥꯒꯤ ꯃꯊꯧ ꯃꯉꯝꯗꯤ ꯐꯖꯅ ꯄꯥꯡꯊꯣꯛꯈꯤꯕ꯭ꯔꯥ ꯍꯪꯉꯤ ꯑꯗꯨꯁꯨ ꯄꯥꯡꯊꯣꯛꯇꯦ ꯍꯥꯏꯗꯨꯅ ꯍꯥꯏꯔꯛꯏ ꯑꯗꯨꯒ ꯑꯉꯥꯡ ꯑꯗꯨꯅ ꯐꯨꯝꯈ꯭ꯔꯕ ꯃꯇꯨꯡ ꯇꯥꯔꯛꯄꯗ ꯀꯔꯤ ꯊꯣꯛꯈꯤ ꯍꯥꯏꯕꯒꯤ ꯋꯥ ꯀꯌꯥ ꯍꯪꯂꯛꯏ ꯃꯁꯤꯗꯁꯨ ꯑꯉꯥꯡ ꯑꯗꯨ ꯐꯨꯝꯈ꯭ꯔꯕ ꯇꯨꯡ ꯃꯈꯣꯏꯒꯤ ꯌꯨꯝꯒꯤ ꯑꯀꯣꯏꯕꯗ ꯑꯃꯗꯤ ꯕꯪꯍꯥꯗ ꯃꯃꯥꯁꯤꯒꯤ ꯃꯪꯂꯥꯟꯗ ꯇꯣꯏꯅ ꯂꯥꯛꯇꯨꯅ ꯃꯈꯣꯡꯗ ꯃꯈꯨꯠꯇ ꯂꯦꯛꯂꯕ ꯈꯖꯥꯏꯗ ꯅꯥꯜꯂꯕꯒꯤ ꯋꯥꯔꯤ ꯀꯌꯥ ꯑꯁꯦ ꯂꯣꯏꯅ ꯇꯝꯃꯤ ꯀꯔꯤꯒꯨꯝꯕꯗꯅ ꯃꯅꯤꯡꯊꯣꯡꯗ ꯈꯨꯖꯥꯝ ꯍꯩꯗꯣꯛꯄ ꯊꯣꯛꯂꯛꯄ ꯃꯇꯝꯗꯁꯨ ꯑꯉꯥꯡ ꯑꯗꯨꯒꯤ ꯁꯛꯇꯝ ꯃꯥꯟꯕ ꯊꯦꯡꯅꯈꯤꯕ ꯃꯥꯅ ꯀꯞꯈꯤꯕꯒꯤ ꯈꯣꯟꯖꯦꯜꯁꯤꯡ ꯇꯥꯈꯤꯕ ꯀꯌꯥ ꯑꯗꯣ ꯃꯃꯥ ꯑꯗꯨꯗꯗꯤ ꯇꯣꯏꯅ ꯊꯦꯡꯅꯈꯤꯕꯖꯥꯠꯅꯤ ꯃꯗꯨ ꯈꯨꯗꯤꯡꯃꯛꯁꯤꯡ ꯑꯗꯣ ꯃꯥꯒꯤ ꯅꯨꯄꯥꯗ ꯇꯝꯕꯗꯒꯤ ꯃꯈꯣꯏꯅ ꯂꯣꯟꯅ ꯂꯩꯀꯥꯏ ꯈꯪꯍꯟꯗꯅ ꯑꯃꯥꯏꯕ ꯇꯥꯟꯅꯔꯨꯕ ꯑꯗꯨꯒ ꯌꯨꯝ ꯑꯁꯤꯒꯤ ꯑꯀꯣꯏꯕꯗ ꯑꯃꯗꯤ ꯃꯈꯣꯏꯒꯤ ꯃꯪꯍꯥꯗ ꯅꯨꯡꯉꯥꯏꯇ꯭ꯔꯤꯕ ꯀꯌꯥ ꯑꯁꯦ ꯀꯣꯛꯅꯕ ꯃꯈꯣꯏꯅ ꯂꯥꯏ ꯈꯨꯔꯨꯝꯈꯤꯕ ꯌꯦꯡꯈꯤꯕꯒꯤ ꯋꯥꯔꯤꯁꯤꯡ ꯑꯗꯣ ꯂꯣꯏꯅ ꯇꯝꯂꯝꯃꯤ ꯋꯥꯔꯤꯁꯤꯡ ꯑꯗꯣ ꯇꯝꯕ ꯂꯣꯏꯔꯕ ꯇꯨꯡꯗ ꯑꯃꯥꯏꯕꯗꯨꯅ ꯍꯥꯏꯔꯛꯏ ꯅꯈꯣꯏꯅ ꯑꯗꯨ ꯇꯧꯔꯨꯔꯕꯁꯨ ꯑꯉꯥꯡ ꯑꯁꯤꯒꯤ ꯊꯋꯥꯏ ꯑꯁꯤꯅ ꯅꯈꯣꯏꯒꯤ ꯁꯥꯒꯩ ꯅꯥꯇꯩ ꯑꯃꯗꯤ ꯂꯩꯔꯛ ꯑꯁꯤꯒꯤ ꯑꯀꯣꯏꯕꯗ ꯀꯣꯏꯆꯠ ꯆꯠꯂꯤ ꯍꯥꯏꯕꯗꯨꯗꯤ ꯅꯈꯣꯏ ꯈꯪꯗꯕ꯭ꯔꯥ ꯅꯈꯣꯏꯅ ꯌꯥꯝꯅ ꯆꯥꯎꯔꯕ ꯐꯠꯇꯕ ꯑꯃ ꯇꯧꯈ꯭ꯔꯦ ꯃꯗꯨꯒꯤ ꯃꯍꯩꯅꯅꯤ ꯉꯁꯤꯗꯤ ꯅꯈꯣꯏꯒꯤ ꯁꯥꯒꯩ ꯅꯥꯇꯩꯗ ꯍꯦꯟꯅ ꯑꯋꯥꯕ ꯅꯪꯂꯤꯕ ꯃꯁꯤꯗꯒꯤ ꯑꯃꯨꯛ ꯀꯨꯜ ꯑꯗꯨ ꯑꯣꯟꯁꯤꯜꯂꯒ ꯍꯥꯏꯌꯣ ꯅꯪꯒꯤꯗꯤ ꯀꯔꯤ ꯐꯠꯇꯕ ꯊꯕꯛ ꯇꯧꯈꯤꯕ ꯂꯩ ꯅꯪꯒꯤ ꯋꯥꯔꯤꯁꯤꯡꯁꯨ ꯂꯣꯏꯅ ꯍꯥꯏꯗꯣꯛꯑꯣ ꯀꯨꯜꯁꯨ ꯃꯥꯅ ꯇꯧꯈꯤꯕ ꯃꯥꯅ ꯐꯠꯇꯕ ꯊꯕꯛꯁꯤꯡ ꯆꯠꯈꯤꯕꯁꯤꯡ ꯋꯥꯔꯤꯁꯤꯡꯁꯦ ꯂꯣꯏꯅ ꯍꯥꯏꯔꯛꯏ ꯂꯣꯏ ꯂꯤꯊꯣꯔꯛꯏ ꯃꯥꯅ ꯆꯦꯛꯀꯣꯟꯗ ꯆꯦꯛꯃꯩ ꯊꯥꯕꯒꯤ ꯊꯕꯛ ꯁꯨꯔꯒ ꯂꯩꯕ ꯃꯇꯝꯗꯁꯨ ꯂꯧ ꯃꯇꯝꯁꯨ ꯂꯧ ꯆꯠꯄ ꯑꯇꯩ ꯃꯇꯝꯗꯁꯨ ꯊꯕꯛ ꯆꯠꯄ ꯀꯌꯥ ꯑꯃꯗ ꯊꯥꯏꯅꯒꯤ ꯑꯍꯜ ꯂꯃꯟꯁꯤꯡꯅ ꯍꯥꯏꯕꯤꯔꯝꯕ ꯇꯧꯒꯅꯨ ꯐꯠꯇꯦ ꯍꯥꯏꯕ ꯊꯕꯛꯁꯤꯡ ꯑꯗꯣ ꯃꯥꯅ ꯊꯧꯁꯥ ꯋꯥꯁꯥꯔꯨꯗꯕ ꯃꯥꯅ ꯈꯦꯠꯇꯣꯛꯂꯨꯕ ꯀꯌꯥ ꯑꯗꯨꯒꯤ ꯃꯍꯩ ꯐꯣꯟꯅ ꯑꯣꯏꯔꯛꯄꯒꯤ ꯋꯥꯔꯤꯁꯤꯡ ꯑꯗꯣ ꯃꯥ ꯂꯤꯔꯝꯃꯤ ꯑꯍꯜ ꯂꯃꯟꯁꯤꯡꯅ ꯍꯥꯏꯅꯩ ꯅꯍꯥꯛꯀꯤ ꯅꯨꯄꯤꯅ ꯃꯤꯔꯣꯜꯂꯤꯉꯩ ꯃꯁꯥ ꯂꯨꯝꯂꯤꯉꯩ ꯃꯇꯝꯗ ꯑꯇꯣꯞꯄ ꯖꯤꯕꯁꯤꯡ ꯍꯥꯠꯀꯅꯨ ꯃꯈꯣꯏꯗ ꯍꯤꯡꯁꯥ ꯇꯧꯒꯅꯨ ꯍꯥꯏꯕꯒꯤ ꯋꯥꯔꯤ ꯀꯌꯥ ꯑꯗꯣ ꯃꯥꯁꯨ ꯍꯥꯟꯅꯅ ꯈꯪꯈ꯭ꯔꯕꯅꯤ ꯃꯥꯒꯤ ꯅꯨꯄꯤ ꯇꯝꯐꯥꯁꯅꯥꯅ ꯐꯥꯎꯕ ꯍꯥꯏꯈ꯭ꯔꯕꯅꯤ ꯑꯗꯨꯕꯨ ꯃꯥꯅꯗꯤ ꯍꯥꯗꯨꯅ ꯇꯥꯈ꯭ꯔꯒ ꯊꯧꯁꯥ ꯋꯥꯁꯥꯔꯨꯗꯕꯅꯤ ꯂꯧꯗ ꯆꯠꯄ ꯃꯇꯝꯗꯁꯨ ꯂꯤꯜ ꯑꯃ ꯂꯩꯔꯝꯃꯦ ꯍꯥꯏꯗꯨꯅ ꯀꯣꯏꯇꯥꯟ ꯇꯥꯜꯂꯒ ꯍꯥꯠꯈꯤꯕ ꯃꯃꯤꯠ ꯊꯨꯒꯥꯏꯈꯤꯕ ꯑꯇꯩ ꯖꯤꯕꯁꯤꯡ ꯃꯥꯅ ꯊꯕꯛ ꯁꯨꯕ ꯆꯠꯄ ꯃꯇꯝꯗꯁꯨ ꯅꯥꯎꯔꯤ ꯑꯃ ꯄꯥꯏꯗꯨꯅ ꯎꯆꯦꯛ ꯂꯩꯔꯝꯕꯁꯤꯡ ꯃꯥꯒꯤ ꯅꯨꯄꯤꯅ ꯃꯁꯥ ꯂꯨꯝꯂꯤꯉꯩ ꯃꯇꯝꯗꯁꯨ ꯎꯆꯦꯛ ꯍꯦꯛ ꯀꯥꯞꯇꯨꯅ ꯍꯥꯠꯂꯨꯕ ꯆꯥꯔꯨꯕ ꯑꯁꯤꯒꯨꯝꯕ ꯀꯌꯥ ꯇꯧꯍꯩꯗ꯭ꯔꯕ ꯊꯕꯛꯀꯌꯥ ꯑꯃ ꯃꯥꯅ ꯇꯧꯔꯨꯏ ꯃꯥꯒꯤ ꯅꯨꯄꯤꯅ ꯃꯁꯥ ꯂꯨꯝꯂꯤꯉꯩ ꯃꯤꯔꯣꯜꯂꯤꯉꯩꯒꯤ ꯃꯇꯝꯗ ꯑꯁꯤꯒꯨꯝꯕ ꯐꯠꯇ꯭ꯔꯕ ꯇꯧꯍꯩꯗ꯭ꯔꯕ ꯖꯤꯕ ꯍꯥꯠꯄ ꯍꯤꯡꯁꯥꯒꯤ ꯊꯕꯛ ꯑꯁꯤ ꯇꯧꯒꯅꯨ ꯍꯥꯏꯕꯅꯆꯤꯡꯕ ꯑꯍꯜ ꯂꯃꯟꯁꯤꯡꯒꯤ ꯄꯥꯎꯇꯥꯛ ꯀꯌꯥ ꯑꯃ ꯂꯩꯔꯕꯁꯨ ꯃꯥꯅ ꯈꯪꯅ ꯎꯅ ꯈꯨꯗꯤꯡꯃꯛꯁꯤꯡ ꯑꯁꯦ ꯈꯦꯠꯇꯣꯛꯇꯨꯅ ꯃꯥꯅ ꯇꯧꯔꯨꯕꯅꯤ ꯀꯩꯗꯧꯒꯗꯕꯅꯣꯗ ꯑꯁꯤ ꯇꯧꯔ ꯀꯩꯗꯧꯋꯦ ꯍꯥꯏꯒꯦ ꯍꯥꯏꯗꯨꯅ ꯅꯥꯄꯟ ꯀꯥꯗꯨꯅ ꯇꯧꯔꯨꯕꯒꯤ ꯃꯍꯩꯐꯣꯜ ꯑꯁꯤ ꯃꯥꯅ ꯐꯪꯕꯅꯤ ꯃꯁꯤꯒꯤ ꯋꯥꯔꯤ ꯑꯁꯤꯃꯛꯁꯨ ꯃꯈꯣꯏꯅ ꯀꯣꯟꯅ ꯊꯪꯗ ꯃꯈꯣꯏꯒꯤ ꯌꯨꯝ ꯂꯩꯀꯥꯏꯗ ꯌꯥꯝꯅ ꯇꯣꯏꯅ ꯇꯝꯅꯔꯛꯄ ꯃꯥꯒꯤ ꯅꯨꯄꯤꯗ ꯑꯋꯥꯕ ꯀꯌꯥ ꯑꯃ ꯂꯥꯛꯄꯗ ꯃꯈꯣꯏꯅ ꯑꯃꯥꯏꯕꯗꯨꯗ ꯌꯦꯡꯂꯨꯕ ꯃꯇꯝꯗ ꯑꯃꯥꯏꯕꯗꯨꯅ ꯋꯥꯔꯤꯁꯤꯡ ꯑꯗꯣ ꯐꯖꯅ ꯃꯃꯨꯠ ꯇꯥꯅ ꯁꯥꯕꯤꯔꯛꯄ ꯃꯇꯝꯗ ꯃꯈꯣꯏꯅ ꯈꯪꯈꯤꯕꯅꯤ ꯀꯨꯂꯅꯁꯨ ꯃꯗꯨ ꯈꯨꯗꯤꯡꯃꯛꯁꯤꯡ ꯑꯗꯣ ꯂꯣꯏꯅ ꯂꯤꯔꯨꯕꯅꯤ ꯂꯣꯏꯅ ꯇꯝꯂꯨꯕꯅꯤ ꯃꯁꯤꯒꯤ ꯃꯍꯩꯐꯣꯟꯅꯅꯤ ꯃꯈꯣꯏꯒꯤ ꯃꯆꯥ ꯑꯗꯨꯅ ꯄꯣꯛꯂꯛꯄ ꯃꯇꯝꯗ ꯑꯣꯏꯊꯝꯒꯤ ꯃꯃꯤꯠ ꯅꯥꯝꯃ ꯌꯥꯎꯗ꯭ꯔꯤꯕ ꯇꯁꯦꯡꯅ ꯍꯥꯏꯔꯒꯗꯤ ꯁꯣꯏꯔꯦꯜ ꯑꯃꯒꯤ ꯃꯑꯣꯡꯗ ꯑꯉꯥꯡ ꯑꯗꯨ ꯄꯣꯛꯂꯛꯈꯤꯕꯅꯤ ꯍꯧꯖꯤꯛꯇꯤ ꯋꯥꯔꯤꯁꯤꯡ ꯑꯁꯤ ꯂꯣꯏꯅ ꯂꯤꯅꯔꯕ ꯂꯣꯏꯅ ꯈꯪꯅꯔꯕ ꯇꯨꯡꯗꯗꯤ ꯑꯉꯥꯡ ꯑꯁꯤꯒꯤ
ꯑꯔꯣꯏꯕ ꯃꯊꯧ ꯃꯉꯝ ꯑꯁꯤ ꯂꯣꯏꯁꯤꯟꯕ ꯆꯠꯄ ꯃꯇꯥꯔꯔꯦ ꯑꯉꯥꯡ ꯑꯗꯨꯒꯤ ꯄꯨꯡꯐꯝ ꯇꯨꯔꯦꯟ ꯈꯣꯡꯕꯥꯟ ꯇꯝꯅ ꯃꯈꯣꯏꯁꯦ ꯆꯠꯂꯁꯤ ꯂꯥꯎ ꯍꯥꯏꯗꯨꯅ ꯑꯃꯥꯏꯕꯁꯤꯅ ꯂꯨꯆꯤꯡꯂꯒ ꯃꯈꯣꯏꯁꯤꯡ ꯑꯁꯤ ꯂꯣꯏꯅ ꯂꯥꯛꯑꯝꯃꯤ ꯃꯁꯤꯒꯤ ꯇꯨꯔꯦꯟ ꯈꯣꯡꯕꯥꯜ ꯑꯁꯤ ꯌꯧꯔꯛꯄ ꯃꯇꯝꯗꯅꯤ ꯌꯥꯝꯅ ꯁꯥꯊꯤꯕ ꯑꯃꯨꯛ ꯍꯦꯟꯅ ꯀꯤꯕꯒꯤ ꯃꯑꯣꯡ ꯃꯇꯧ ꯀꯌꯥ ꯑꯃ ꯑꯗꯨꯝ ꯍꯧꯔꯛꯂꯤꯕꯁꯦ ꯊꯥ 5-6 ꯐꯥꯔꯕꯅꯤꯅ ꯃꯄꯥ ꯑꯗꯨ ꯆꯞ ꯆꯥꯕ ꯈꯪꯕ ꯉꯝꯗ꯭ꯔꯦ ꯀꯗꯥꯏꯋꯥꯏꯗ ꯐꯣꯡꯈꯤꯕꯅꯣ ꯍꯥꯏꯕꯁꯦ ꯃꯈꯣꯏꯅ ꯃꯄꯥ ꯑꯗꯨ ꯂꯥꯛꯄ ꯉꯝꯗ꯭ꯔꯦ ꯉꯥꯏꯍꯥꯛꯇꯪ ꯑꯃꯥꯏꯕꯗꯨꯅ ꯃꯍꯩ ꯁꯣꯜꯂꯒ ꯃꯄꯥ ꯑꯗꯨ ꯌꯦꯡꯅꯕ ꯍꯣꯠꯅꯔꯤꯉꯩ ꯃꯇꯝ ꯑꯁꯤꯗꯅꯤ ꯃꯦꯝꯇꯣꯝꯕꯤꯒꯤ ꯃꯁꯥꯗꯗꯤ ꯂꯥꯏ ꯇꯣꯡꯂꯤꯕ ꯂꯥꯏ ꯌꯥꯎꯔꯤꯕꯅꯤꯅ ꯃꯍꯥꯛꯅ ꯍꯥꯟꯅ ꯃꯈꯥꯁꯤꯗ ꯍꯦꯛꯇ ꯄꯥꯛꯊꯈ꯭ꯔꯦ ꯑꯗꯨꯒ ꯃꯥꯒꯤ ꯃꯈꯨꯠ ꯑꯁꯤꯅ ꯒꯣꯔꯣ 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 ꯈꯣꯠꯄ ꯍꯧꯔꯛꯏ ꯑꯗꯨꯝꯅ ꯃꯥꯅ ꯈꯣꯠꯂꯒ ꯂꯩꯕ ꯃꯇꯝ ꯑꯗꯨꯗ ꯑꯃꯥꯏꯕꯁꯤꯅ ꯈꯪꯂꯔꯦ ꯈꯣꯠꯂꯤꯕꯁꯦ ꯍꯧꯖꯤꯛꯀꯤ ꯃꯪ ꯑꯗꯨꯒꯤ ꯃꯄꯥ ꯑꯁꯤꯃꯛꯅꯤ ꯍꯥꯏꯕ ꯃꯁꯤꯗꯒꯤ ꯃꯥꯒꯤ ꯃꯈꯨꯠꯅ ꯈꯣꯠꯂꯤꯕꯗꯨꯗ ꯃꯈꯣꯏ ꯈꯔꯁꯨ ꯃꯇꯦꯡ ꯄꯥꯡꯉꯨ ꯍꯥꯏꯗꯨꯅ ꯄꯥꯡꯈꯠꯂꯗꯨꯅ ꯃꯈꯣꯏꯅ ꯒꯣꯔꯣ ꯒꯣꯔꯣ ꯈꯣꯠꯇꯨꯅ ꯇꯧꯈꯥꯏꯔꯛꯄ ꯃꯇꯝꯗꯗꯤ ꯀꯣꯟꯅ ꯊꯪꯗꯗꯤ ꯑꯉꯥꯡ ꯑꯗꯨꯒꯤ ꯁꯔꯨ ꯁꯌꯥꯡ ꯈꯔ ꯊꯦꯡꯅꯈꯤ ꯃꯗꯨ ꯎꯕ ꯃꯇꯝ ꯑꯁꯤꯗ ꯃꯦꯝꯇꯣꯝꯕꯤꯗꯤ ꯄꯥꯛꯊꯗꯨꯅ ꯍꯦꯛꯇ ꯁꯔꯨ ꯁꯔꯥꯡꯁꯤꯡ ꯑꯗꯣ ꯃꯈꯨꯠ ꯑꯗꯨꯅ ꯄꯥꯏꯔꯒ ꯑꯗꯨꯝ ꯇꯧꯔꯒ ꯂꯩꯈꯤꯔꯝꯃꯤ ꯃꯥꯒꯤ ꯃꯇꯧ ꯑꯁꯤ ꯎꯕꯗ ꯂꯩꯔꯤꯕ ꯑꯇꯩ ꯈꯨꯗꯤꯡꯃꯛꯁꯤꯡ ꯑꯁꯤ ꯌꯥꯝꯅ ꯀꯤꯔꯝꯃꯤ ꯃꯦꯝꯇꯣꯝꯕꯤꯕꯨ ꯃꯈꯣꯡ ꯃꯈꯨꯠ ꯐꯥꯖꯤꯜꯂꯨ ꯍꯥꯏꯗꯨꯅ ꯃꯈꯣꯏ ꯈꯔꯗ ꯍꯥꯏꯕꯗꯒꯤ ꯐꯥꯔꯒ ꯊꯝꯈ꯭ꯔꯦ ꯑꯍꯜ ꯑꯅꯤꯗꯨꯅ ꯐꯥꯔꯒ ꯊꯝꯕꯅꯤ ꯃꯃꯥ ꯃꯄꯥꯁꯨ ꯐꯥꯕ ꯌꯥꯎꯔꯦ ꯑꯃꯥꯏꯕꯁꯤꯅ ꯂꯥꯏꯁꯣꯟ ꯇꯤꯟꯁꯣꯜ ꯑꯃꯗꯤ ꯃꯥꯒꯤ ꯃꯊꯧ ꯃꯉꯝ ꯄꯥꯡꯊꯣꯛꯅꯕ ꯁꯦꯝ ꯁꯥꯕ ꯍꯧꯔꯛꯂꯦ ꯑꯗꯨꯕꯨ ꯃꯦꯝꯇꯣꯝꯕꯤꯁꯦ ꯌꯥꯝꯅ ꯁꯥꯊꯤꯕ ꯑꯃꯗꯤ ꯃꯥꯒꯤ ꯋꯥꯔꯧꯈꯤꯕ ꯄꯦꯟꯗꯕꯗꯨꯒꯤ ꯃꯍꯩꯔꯅ ꯈꯪꯗꯦ ꯃꯉꯣꯟꯗ ꯐꯅ ꯀꯟꯅ ꯐꯥꯔꯕꯁꯨ ꯑꯃꯨꯛ ꯅꯥꯟꯊꯣꯛꯇꯨꯅ ꯆꯣꯡꯁꯤꯜꯂꯛꯏ ꯑꯗꯨꯒ ꯃꯥꯒꯤ ꯃꯃꯥ ꯑꯣꯏꯔꯤꯕ ꯇꯝꯐꯥ ꯁꯅꯥꯁꯦ ꯑꯃꯨꯛꯀꯁꯨ ꯂꯩꯃꯥꯏ ꯑꯁꯤꯗ ꯅꯝꯊꯗꯨꯅ ꯈꯧꯔꯤ ꯆꯞꯇꯨꯅ ꯃꯥꯕꯨ ꯍꯥꯟꯅꯕ ꯍꯣꯠꯅꯔꯛꯏ ꯃꯁꯤꯗꯁꯨ ꯑꯃꯨꯛꯀ ꯃꯌꯥꯝ ꯆꯨꯝꯗꯨꯅ ꯐꯥꯗꯣꯛꯅꯔꯦ ꯃꯇꯝ ꯑꯁꯤ ꯅꯨꯡꯁꯤꯠꯁꯨ ꯂꯦꯞꯄ ꯂꯩꯇꯅ ꯁꯤꯜꯂꯛꯏ ꯑꯇꯤꯌꯥ ꯄꯨꯝꯕꯁꯨ ꯏꯃꯝ ꯃꯝꯂꯤꯕꯅꯤ ꯅꯣꯡꯒꯤ ꯑꯃꯨꯛ ꯃꯄꯩꯅ ꯀꯨꯞꯁꯤꯟꯈ꯭ꯔꯕꯅꯤ ꯊꯥꯒꯤ ꯃꯉꯥꯜ ꯀꯔꯤꯃꯠꯇ ꯎꯕ ꯅꯠꯇꯦ ꯑꯁꯨꯝꯅ ꯃꯦꯝꯇꯣꯝꯕꯤꯅ ꯂꯧꯊꯣꯛꯂꯝꯕ ꯁꯔꯨ ꯁꯌꯥꯡꯁꯤꯡ ꯑꯗꯨꯁꯨ ꯑꯃꯥꯏꯕꯗꯨꯅ ꯐꯖꯅ ꯇꯥꯁꯤꯜꯂꯔꯦ ꯌꯣꯝꯁꯤꯜꯂꯔꯦ ꯑꯗꯨꯒ ꯁꯔꯨ ꯁꯌꯥꯡꯁꯤꯡ ꯑꯗꯨ ꯑꯃꯨꯛꯀꯅ ꯀꯣꯝꯁꯤꯒꯤ ꯃꯅꯨꯡꯗ ꯐꯖꯅ ꯊꯝꯂꯒ ꯑꯃꯥꯏꯕꯁꯤꯅ ꯈꯣꯡꯒꯔꯥꯏ ꯆꯟꯗꯨꯅ ꯃꯥꯒꯤ ꯂꯥꯏꯁꯣꯟ ꯇꯤꯟꯁꯣꯟ ꯁꯣꯟꯕ ꯍꯧꯈ꯭ꯔꯦ ꯑꯗꯨꯒ ꯑꯃꯨꯛ ꯍꯟꯅ ꯑꯁꯤꯒꯨꯝꯕ ꯊꯧꯗꯣꯛꯁꯤꯡ ꯑꯁꯤ ꯊꯣꯛꯇꯅꯕ ꯑꯃꯨꯛ ꯍꯟꯅ ꯁꯥꯒꯩ ꯅꯥꯇꯩꯗ ꯑꯋꯥꯕ ꯄꯤꯗꯅꯕ ꯂꯩꯔꯛ ꯂꯩꯀꯥꯏꯗ ꯃꯥꯒꯤ ꯊꯋꯥꯏ ꯃꯆꯥꯁꯤꯡꯅ ꯀꯣꯏꯄꯥꯏ ꯄꯥꯏꯔꯤꯕ ꯀꯌꯥꯁꯤ ꯐꯅꯅꯕ ꯍꯥꯏꯗꯨꯅ ꯂꯥꯏ ꯈꯨꯔꯨꯝꯈꯤ ꯂꯥꯏ ꯈꯨꯔꯨꯝꯕ ꯂꯣꯏꯗ꯭ꯔꯤꯉꯩ ꯃꯅꯨꯡ ꯑꯁꯤ ꯌꯥꯝꯅ ꯁꯥꯊꯤꯕ ꯌꯥꯝꯅ ꯋꯥꯕ ꯍꯥꯏꯕꯗꯨ ꯑꯣꯏꯔꯝꯃꯤ ꯃꯦꯝꯇꯣꯝꯕꯤ ꯃꯁꯥꯃꯛꯁꯨ ꯌꯥꯝꯅ ꯋꯥꯔꯝꯃꯤ ꯃꯥꯒꯤ ꯃꯁꯥꯗ ꯑꯉꯥꯡ ꯑꯗꯨꯒꯤ ꯊꯋꯥꯏ ꯑꯗꯨ ꯌꯥꯎꯔꯤꯕꯅꯤ ꯀꯣꯟꯅ ꯊꯪꯗ ꯂꯥꯏ ꯈꯨꯔꯨꯝꯕꯁꯤꯅ ꯂꯣꯏꯁꯤꯜꯂꯛꯄ ꯃꯇꯝꯗ ꯃꯦꯝꯇꯣꯝꯕꯤꯁꯤ ꯀꯟꯅ ꯂꯥꯎꯔꯝꯂꯒ ꯑꯗꯨꯃꯛ ꯂꯩꯃꯥꯏꯗ ꯂꯣꯡꯅ ꯍꯥꯏꯊꯈꯤ ꯃꯇꯝ ꯑꯁꯤꯗ ꯃꯥꯒꯤ ꯃꯁꯥꯗꯒꯤ ꯊꯋꯥꯏꯗꯨ ꯊꯣꯛꯈ꯭ꯔꯕꯅꯤ ꯑꯁꯨꯝꯅ ꯑꯃꯥꯏꯕꯁꯤꯅ ꯈꯨꯔꯨꯝꯕ ꯂꯣꯏꯔꯕ ꯇꯨꯡꯗ ꯑꯃꯨꯛ ꯍꯟꯅ ꯃꯐꯝ ꯑꯁꯤ ꯐꯨꯝꯖꯤꯜꯂꯒ ꯊꯜꯂꯝꯃꯤ ꯇꯝꯐꯥ ꯁꯅꯥ ꯑꯃꯗꯤ ꯀꯨꯜꯂꯁꯨ ꯀꯞꯄꯤ ꯀꯤꯁꯨ ꯌꯥꯝꯅ ꯀꯤꯔꯝꯃꯤ ꯑꯗꯨꯒ ꯃꯦꯝꯇꯣꯝꯕꯤꯒꯤ ꯃꯃꯥ ꯃꯄꯥ ꯑꯅꯤꯁꯨ ꯌꯥꯝꯅ ꯀꯤꯔꯝꯃꯤ ꯄꯥꯈꯠꯁꯨ ꯄꯥꯈꯠꯂꯝꯃꯤ ꯑꯁꯨꯝꯅ ꯇꯝꯐꯥ ꯁꯅꯥ ꯑꯃꯗꯤ ꯀꯨꯜꯂꯅ ꯃꯈꯣꯏꯅ ꯇꯧꯈꯤꯕ ꯐꯠꯇꯕꯁꯤꯡ ꯑꯗꯨꯒꯤ ꯃꯍꯩ ꯐꯣꯟꯅ ꯑꯉꯥꯡ ꯑꯗꯨꯅ ꯇꯥꯏꯕꯪ ꯐꯥꯎꯔꯛꯈꯤꯕ ꯁꯣꯔꯦꯟꯒꯤ ꯃꯁꯛ ꯑꯣꯏꯈꯤꯕ ꯃꯈꯣꯏꯅ ꯑꯍꯜ ꯂꯃꯟꯁꯤꯡꯅ ꯍꯥꯏꯔꯝꯕ ꯇꯧꯒꯅꯨ ꯐꯠꯇꯦ ꯍꯥꯏꯕ ꯊꯕꯛꯁꯤꯡꯗ ꯃꯈꯣꯏꯅ ꯈꯦꯠꯇꯣꯛꯂꯤꯕ ꯃꯈꯣꯏꯅ ꯇꯧꯔꯨꯕ ꯀꯌꯥ ꯑꯁꯤꯒꯤ ꯃꯍꯩꯐꯣꯟ ꯇꯝꯐꯥ ꯁꯅꯥꯅ ꯃꯃꯤꯠꯇ ꯃꯆꯥ ꯑꯃ ꯎꯖꯔꯛꯄ ꯃꯇꯝ ꯑꯁꯤꯗ ꯑꯉꯥꯡ ꯑꯗꯨꯕꯨ ꯊꯤꯅ ꯇꯧꯈꯤꯕ ꯅꯩꯈꯤꯕ ꯀꯌꯥ ꯑꯗꯣ ꯑꯉꯥꯡ ꯑꯗꯨꯅ ꯇꯥꯏꯕꯪ ꯊꯥꯗꯣꯛꯈ꯭ꯔꯕꯁꯨ ꯃꯃꯥ ꯑꯗꯨꯕꯨ ꯍꯥꯠꯀꯅꯤ ꯃꯥꯕꯨ ꯂꯃꯟ ꯈꯨꯝꯒꯅꯤ ꯅꯠꯇ꯭ꯔꯒ ꯁꯥꯒꯩ ꯅꯥꯇꯩ ꯋꯥꯍꯟꯒꯅꯤ ꯀꯌꯥ ꯑꯃ ꯇꯧꯔꯝꯕꯗꯣ ꯑꯃꯥꯏꯕꯁꯤꯒꯤ ꯃꯇꯦꯡꯅ ꯐꯕꯗꯤ ꯐꯍꯟꯈ꯭ꯔꯦ ꯑꯁꯨꯝꯅ ꯃꯦꯝꯇꯣꯝꯕꯤꯁꯨ ꯑꯃꯨꯛ ꯍꯟꯅ ꯋꯥꯈꯜ ꯇꯥꯔꯛꯄꯒꯤ ꯃꯇꯧ ꯑꯗꯨ ꯎꯠꯂꯔꯦ ꯐꯖꯅ ꯃꯊꯧ ꯃꯉꯝ ꯄꯥꯡꯊꯣꯛꯄꯤꯈ꯭ꯔꯕ ꯇꯨꯡꯗꯗꯤ ꯃꯦꯝꯇꯣꯝꯕꯤꯁꯨ ꯃꯈꯥ ꯇꯥꯅ ꯍꯧꯈꯤꯗꯦ ꯃꯈꯣꯏꯒꯤ ꯁꯥꯒꯩ ꯅꯥꯇꯩ ꯂꯩꯀꯥꯏ ꯑꯗꯨꯗ ꯄꯨꯈꯤ ꯃꯄꯥꯟꯅ ꯇꯝꯅꯕ ꯑꯃꯗꯤ ꯅꯨꯄꯤ ꯃꯆꯥ ꯑꯗꯨꯒꯤ ꯊꯋꯥꯏꯅ ꯀꯞꯂꯒ ꯂꯩꯔꯝꯕ ꯀꯌꯥ ꯑꯗꯣ ꯐꯈ꯭ꯔꯦ ꯑꯁꯨꯝꯅ ꯋꯥꯔꯤ ꯅꯥꯆꯣꯝꯅ ꯄꯨꯖꯔꯛꯄ ꯐꯨꯜ ꯁ꯭ꯇꯣꯔꯤ ꯋꯥꯔꯤ ꯑꯁꯤ ꯃꯇꯥꯡ ꯑꯁꯤꯗ ꯂꯣꯏꯁꯤꯜꯂꯦ ꯋꯥꯔꯤ ꯑꯁꯤꯅ ꯃꯤꯌꯥꯝꯗ ꯀꯔꯤꯒꯨꯝꯕ ꯈꯔꯗꯤ ꯍꯥꯏꯅꯤꯡꯂꯤ ꯀꯔꯤꯒꯨꯝꯕ ꯈꯔꯗꯤ ꯇꯝꯅꯤꯡꯂꯤ ꯊꯥꯏꯅꯒꯤ ꯑꯍꯜ ꯂꯃꯟꯁꯤꯡꯅ ꯍꯥꯏꯔꯝꯕ ꯋꯥꯁꯦ ꯈꯤꯇꯣꯛꯄ ꯌꯥꯕ ꯋꯥ ꯅꯠꯇꯦꯀꯣ ꯃꯈꯣꯏꯅ ꯍꯥꯏꯔꯝꯕ ꯇꯧꯍꯩꯗꯦ ꯐꯠꯇꯦ ꯍꯥꯏꯕ ꯊꯕꯛꯁꯤꯡ ꯑꯁꯤ ꯑꯩꯈꯣꯏꯅ ꯀꯩꯗꯧꯉꯩꯗ ꯇꯧꯔꯣꯏꯗꯕꯅꯤ ꯃꯈꯣꯏꯅ ꯍꯥꯏꯔꯝꯕ ꯋꯥꯁꯦ ꯌꯥꯝꯅ ꯆꯨꯝꯕ ꯋꯥ ꯀꯌꯥ ꯑꯃ ꯂꯩꯔꯤ ꯃꯈꯣꯏꯅ ꯐꯠꯇꯦ ꯆꯠꯂꯨꯅꯨ ꯇꯧꯔꯨꯅꯨ ꯑꯁꯤ ꯇꯧꯔꯕꯗꯤ ꯑꯋꯥꯕ ꯈꯨꯗꯣꯡꯊꯤꯕ ꯅꯪꯉꯤ ꯍꯥꯏꯕꯁꯦ ꯑꯩꯈꯣꯏ ꯅꯍꯥꯁꯤꯡꯅ ꯑꯃꯨꯛ ꯈꯦꯠꯇꯣꯛꯄ ꯅꯍꯥꯅ ꯃꯥꯏꯕ ꯁꯥꯔꯛꯄ ꯅꯍꯥꯅ ꯀꯩꯗꯧꯒꯗꯒꯦ ꯍꯥꯏꯗꯨꯅ ꯈꯜꯂꯛꯄ ꯀꯌꯥ ꯑꯁꯤꯗ ꯑꯩꯈꯣꯏꯗ ꯑꯋꯥꯕ ꯈꯨꯗꯣꯡꯊꯤꯕꯁꯦ ꯇꯠꯇꯅ ꯅꯪꯂꯤꯕꯅꯤ ꯍꯥꯏꯅꯕ ꯂꯩ ꯑꯍꯜꯒꯤ ꯑꯃꯥꯡꯕꯅ ꯆꯐꯨ ꯃꯦꯜꯂꯤ ꯌꯥꯔꯤꯕ ꯃꯈꯩ ꯑꯩꯈꯣꯏ ꯑꯆꯨꯝꯕ ꯑꯐꯕ ꯑꯍꯜ ꯂꯃꯟꯁꯤꯡꯅ ꯍꯥꯏꯔꯝꯕ ꯑꯐꯕ ꯄꯥꯎꯇꯥꯛꯁꯤꯡ ꯂꯧꯁꯤ ꯃꯌꯥꯝꯕ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ